ꯑꯌꯨꯛ ꯑꯗꯨ ꯀꯨꯝꯍꯩꯅꯤ꯫ ꯂꯩꯀꯥꯏ ꯃꯁꯦꯜ ꯆꯤꯕꯣꯟ ꯆꯤꯕꯣꯟ ꯉꯥꯡꯅꯩ꯫ ꯍꯣꯇꯦꯜꯗ, ꯗꯨꯀꯥꯟꯗ, ꯂꯩꯔꯛ ꯀꯣꯟꯁꯥꯡꯗ꯫ ꯌꯨꯝꯊꯛꯇ ꯑꯦꯟꯇꯦꯅꯥ ꯋꯥꯡꯅ ꯊꯦꯠꯇꯨꯅ ꯈꯤꯜꯂꯤꯕ ꯇꯦꯂꯤꯚꯤꯖꯟꯒꯤ ꯁ꯭ꯀ꯭ꯔꯤꯟꯗ ꯊꯣꯛꯄ ꯀꯨꯝꯍꯩ ꯑꯃꯗꯒꯤ ꯍꯦꯟꯈ꯭ꯔꯦ꯫ ꯃꯅꯥꯀꯣꯡ ꯊꯥꯡꯒꯠꯅꯩ, ꯃꯃꯤꯠ ꯃꯅꯥ ꯀꯨꯐꯦꯠ ꯀꯨꯐꯦꯠ ꯀꯨꯞꯇꯨꯅ ꯄꯪꯌꯦꯡꯗ ꯌꯦꯡꯅꯩ ꯋꯥꯔꯤ ꯇꯧꯒꯗꯧꯕꯒꯤ꯫ ꯂꯩꯀꯥꯏꯒꯤ ꯏꯅꯦ ꯇꯣꯝꯕꯤꯅꯗꯤ ꯍꯥꯏꯔꯤ, "ꯍꯥꯏꯅꯕꯅ ꯑꯃꯗ ꯍꯥꯏꯅꯔꯒꯅꯦ, ꯆꯦꯟꯕꯅ ꯑꯃꯗ ꯆꯦꯜꯂꯦꯌꯦ꯫ ꯕꯁꯟꯇꯤ ꯍꯥꯏꯕꯤ ꯁ꯭ꯀꯨꯇꯔ ꯌꯥꯝꯅ ꯇꯣꯡꯒꯟꯕꯤꯗꯣ, ꯑꯗꯨꯒ ꯍꯥꯏꯅꯗꯅ ꯍꯥꯟꯅꯗꯒꯤ ꯂꯩꯔꯕ ꯅꯤꯄꯥ ꯑꯗꯨꯅꯅꯦ, ꯑꯃꯨꯛ ꯃꯅꯥꯎꯅꯨꯄꯤ ꯀꯣꯂꯦꯖ ꯀꯥꯕꯤ ꯑꯃ ꯂꯩꯗꯅ, ꯃꯗꯨ ꯑꯃꯨꯛ ꯄꯨꯈ꯭ꯔ ꯃꯥꯜꯂꯦꯅꯦ꯫" "ꯀꯩꯅꯣꯅꯦ ꯍꯥꯏꯁꯤꯕꯣ, ꯏꯅꯦ ꯇꯣꯝꯕꯤ? ꯀꯃꯥꯏꯅ ꯇꯧꯗꯅ ꯀꯥꯔꯟ ꯆꯠꯅꯔꯤꯅꯣ ꯃꯤ ꯋꯥꯔꯤꯁꯤꯕꯣ?" "ꯑꯣ, ꯍꯧꯖꯤꯛ ꯋꯥꯏꯗꯅꯦ ꯇꯥꯗ ꯒꯣꯕꯤꯟꯅ ꯄꯥꯎ ꯇꯝꯂꯝꯕꯅꯤ꯫ ꯅꯨꯄꯤ ꯍꯥꯏꯗꯣꯛꯄ ꯂꯥꯛꯄꯗ ꯑꯍꯜ ꯃꯥꯡꯒꯣꯜ ꯐꯝꯕ ꯌꯥꯎꯔꯨ ꯃꯥꯜꯂꯦ꯫ ꯑꯃꯨꯛꯇꯣꯏꯕ ꯈꯧꯔꯤ ꯆꯔꯝ ꯄꯥꯏꯅꯗꯅ ꯈꯨꯠ ꯊꯥꯅꯒꯦ ꯇꯧꯕꯗꯒꯤꯅꯦ ꯃꯌꯥꯝ ꯈꯥꯝꯅꯩ ꯍꯥꯏꯔꯤꯌꯦ꯫" "ꯏꯁ, ꯁꯥꯎꯅꯕꯗ ꯂꯣꯏꯔꯝꯂꯅꯤꯕꯣ ꯑꯗꯨꯗꯤ꯫" "ꯍꯩ, ꯁꯥꯎꯅꯕ ꯍꯥꯏꯕꯕꯨꯅꯦ ꯄꯔꯂꯣꯏꯅꯦ ꯏꯕꯦꯝꯃ꯫ ꯊꯅꯥ ꯌꯧꯅꯔꯦ ꯍꯥꯏꯔꯤꯅꯦ꯫ ꯃꯤꯒꯤ ꯃꯆꯥꯅꯨꯄꯤꯕꯨ ꯐꯥꯒꯤꯅꯤ ꯍꯥꯏꯔꯤꯕ꯭ꯔꯥ ꯀꯔꯤꯅꯣ? ꯑꯩꯈꯣꯏ ꯗꯥꯏꯕꯨꯡꯉꯣ ꯑꯆꯧꯁꯤꯁꯨꯅꯦ ꯃꯆꯤꯡ ꯐꯠꯈꯤꯗ꯭ꯔꯕ꯫" "ꯑꯗꯨꯕꯨ ꯀꯀꯥ ꯁꯅꯥꯍꯜꯗꯤ ꯀꯔꯤꯕꯨ ꯍꯥꯏꯔꯤꯒꯦ? ꯑꯩꯈꯣꯏ ꯊꯣꯏꯕꯤꯅ ꯆꯦꯜꯂꯤꯕ ꯅꯤꯄꯥꯁꯤꯅ ꯑꯃꯨꯛ ꯀꯝꯗꯧꯕꯅꯣ ꯃꯤ?" "ꯍꯩ, ꯑꯁꯤꯗꯅꯤ ꯇꯥꯗ ꯑꯆꯧꯅꯅꯦ ꯃꯊꯃꯣꯏ ꯄ꯭ꯔꯣꯛ ꯄ꯭ꯔꯣꯛ ꯆꯥꯛꯄ ꯃꯈꯩ ꯁꯞꯇ꯭ꯔ ꯇꯧꯔꯤꯕꯁꯦ, ꯈꯪꯉꯕ? ꯃꯈꯣꯏꯗꯧꯗꯣ ꯏꯁꯤꯡ ꯑꯁꯧꯕꯗꯧꯅ ꯁꯧꯔꯕꯖꯥꯠꯅꯤꯗꯅ꯫ ꯍꯣ ꯏꯕꯦꯝꯃ, ꯃꯈꯨꯠꯅ ꯈꯟꯈꯤꯕ ꯁꯅꯥꯗꯨꯅꯅꯤ ꯃꯅꯥꯎ ꯅꯤꯄꯥꯒꯤ ꯃꯆꯥꯅꯨꯄꯤ ꯆꯦꯟꯈ꯭ꯔꯤꯕꯁꯦ꯫ ꯑꯗꯨꯒꯅꯦ, ꯃꯥꯒꯤ ꯃꯆꯥꯅꯨꯄꯤꯁꯤꯅ ꯖꯝꯕꯨꯕꯥꯟ ꯃꯥꯟꯕ ꯑꯗꯨꯗ, ꯍꯣ ꯄꯥꯝꯈꯤꯗ꯭ꯔꯕ ꯁꯝꯁꯥꯡꯕꯗꯨꯗ ꯆꯦꯜꯂꯦꯗꯅ꯫ ꯍꯥ, ꯃꯔꯜꯁꯨ ꯄꯥꯏꯗꯦ, ꯂꯥꯏꯔꯤꯛꯁꯨ ꯌꯥꯗꯦ ꯍꯥꯏꯅꯦ꯫ ꯅꯤꯁꯥꯕꯨ ꯆꯥꯕ꯭ꯔꯥ ꯈꯪꯗꯦ꯫ ꯏꯅꯦꯗꯤꯅꯦ ꯆꯤꯡꯅꯩ꯫ ꯅꯣꯡꯃ ꯎꯈꯤꯌꯦ ꯁ꯭ꯋꯥꯏꯗ꯫ ꯃꯁꯝꯋꯣ ꯃꯅꯥꯋꯣ, ꯏꯃꯥ ꯏꯕꯦꯝꯃ, ꯏꯃꯥ ꯏꯕꯦꯝꯃ꯫" ꯅꯤꯁꯥ ꯆꯥꯕ ꯃꯥꯜꯂꯤ ꯍꯥꯏꯕ ꯋꯥꯍꯩꯁꯤꯗ ꯑꯣꯏꯔꯦ ꯕꯁꯟꯇꯤꯅ ꯆꯥꯛꯄꯁꯨ꯫ ꯁꯪꯒꯤꯠ ꯍꯥꯏꯕ ꯀꯂꯥ, ꯑꯥꯔꯠ ꯐꯣꯝ ꯑꯁꯤꯗ ꯂꯨꯞꯂꯤꯕ, ꯉꯥꯎꯖꯔꯤꯕ ꯃꯥꯒꯤ ꯄ꯭ꯔꯥꯅ ꯄ꯭ꯔꯤꯌꯦ ꯑꯁꯤꯕꯨ ꯍꯦꯛꯇꯃꯛ ꯑꯉꯥꯎꯕ ꯃꯥꯜꯂꯤ, ꯅꯤꯁꯥꯗ ꯂꯥꯏꯆꯨꯕ ꯃꯥꯜꯂꯤ ꯍꯥꯏꯕꯤꯕ ꯑꯣꯟꯊꯣꯛꯅ ꯅꯨꯡꯉꯥꯏꯖꯈꯤꯗ꯭ꯔꯦ꯫ ꯑꯣꯟꯁꯤꯟꯅꯗꯨꯅ ꯈꯠꯅꯈꯤꯕꯁꯨ ꯀꯣꯡꯒꯥꯏꯅꯤ꯫ ꯉꯁꯤꯁꯨ ꯑꯃꯨꯛ꯫ ꯑꯗꯨꯕꯨ ꯉꯁꯤꯒꯤ ꯅꯨꯃꯤꯠ ꯑꯁꯤꯗꯤ ꯆꯩ ꯈꯔ ꯆꯥꯒꯗꯧꯔꯤ꯫ ꯕꯁꯟꯇꯤ ꯃꯃꯥꯗꯤ ꯀꯞꯂꯦ꯫ "ꯍꯩ, ꯅꯪꯕꯨ ꯅꯀꯣꯛꯇꯣ ꯀꯗꯥꯏꯗ ꯄꯥꯟꯒꯦ ꯍꯥꯏꯕꯅꯤ? ꯂꯣꯏꯔꯦ, ꯂꯣꯏꯔꯦ, ꯑꯩꯒꯤ ꯏꯆꯥ ꯂꯣꯏꯔꯦ꯫ ꯉꯁꯤꯒꯤ ꯅꯨꯃꯤꯠꯁꯤꯗ ꯅꯪꯅ ꯄꯨꯟꯁꯤꯗꯣ ꯂꯣꯏꯔꯕꯅꯤꯀꯣ ꯏꯕꯦꯝꯃ꯫ ꯅꯈꯨꯠꯇ ꯁꯅꯥ ꯃꯇꯨꯝ ꯄꯥꯏꯌꯨꯅ ꯄꯤꯔꯒ ꯅꯪꯅ ꯁꯟꯊꯤ ꯑꯣꯏꯅ ꯈꯨꯜꯂꯝꯂꯤꯕꯁꯤꯕꯨ ꯀꯔꯤꯅꯣ ꯍꯥꯏꯕꯅꯤ?" ꯕꯁꯟꯇꯤꯁꯨ ꯋꯥꯍꯩꯗꯨꯗ ꯀꯞꯉꯥꯡ ꯇꯧꯔꯗꯨꯅ ꯈꯨꯝꯂꯛꯏ꯫ "ꯁꯟꯊꯤ ꯍꯥꯏꯕꯗꯨꯗꯤ ꯍꯥꯏꯕꯤꯒꯅꯨꯗ ꯏꯃꯥ꯫ ꯏꯃꯥꯍꯣꯏꯒꯤ ꯃꯤꯠꯇꯅꯦ ꯁꯟꯊꯤ ꯑꯣꯏꯅ ꯎꯔꯁꯨ ꯑꯩꯒꯤ ꯃꯤꯠꯇꯗꯤ ꯊꯋꯥꯟꯃꯤꯆꯥꯛꯅꯦ꯫ ꯇꯥꯅꯤꯡꯗꯦꯀꯣ꯫ ꯊꯋꯥꯟꯃꯤꯆꯥꯛ ꯀꯨꯆꯨ ꯊꯣꯛꯇꯕ, ꯃꯁꯝ ꯃꯅꯥ ꯀꯛꯅꯤ ꯈꯪꯗꯕ ꯍꯥꯄꯨꯗꯨꯗ ꯂꯩꯔꯒ ꯅꯪ ꯅꯨꯡꯉꯥꯏꯗꯧꯔꯤꯕ꯭ꯔꯣ?" "ꯀꯨꯆꯨꯗꯤ ꯑꯩꯈꯣꯏ ꯇꯥꯃꯣꯅ ꯍꯦꯟꯅ ꯄꯥꯜꯂꯤ, ꯏꯃꯥꯍꯣꯏꯅ ꯁꯤꯜꯂꯤꯕ ꯅꯨꯄꯥꯗꯨꯗꯒꯤ꯫ ꯃꯃꯥꯏꯁꯦ, ꯃꯃꯥꯏꯁꯦ ꯏꯀꯥꯏꯗꯦꯅꯦ ꯃꯁꯤ ꯆꯤꯟꯒꯟꯕꯤꯁꯦ ꯃꯁꯦ꯫ ꯅꯄꯥꯅ ꯉꯁꯥꯏꯗꯒꯤ ꯂꯤꯆꯩ ꯐꯦꯡꯗꯅ ꯉꯥꯏꯔꯤꯕꯁꯦ ꯆꯪꯉꯛꯑꯒꯅꯦ ꯅꯅꯝ ꯇꯠꯄ ꯃꯈꯩ ꯊꯤꯟꯊꯕꯗꯨ ꯄꯥꯝꯕ꯭ꯔꯣ? ꯍꯥ? ꯄꯥꯝꯕ꯭ꯔꯕ? ꯇꯧꯉꯝꯕꯤꯁꯤꯗꯤ!" ꯃꯃꯥ ꯃꯆꯥ ꯀꯥ ꯃꯅꯨꯡꯗꯨꯗ ꯑꯋꯥꯏ ꯑꯈꯨꯝ ꯇꯧꯅꯩ꯫ ꯕꯁꯟꯇꯤ ꯉꯥꯡꯅꯕ ꯉꯝꯕꯗꯤ ꯇꯥꯔꯤꯕ ꯀꯣꯂꯨꯞ ꯑꯗꯨꯗꯤ ꯇꯣꯛꯈ꯭ꯔꯣ, ꯂꯩꯀꯥꯏꯁꯤꯗ ꯀꯅꯥ ꯑꯃꯠꯇ ꯂꯩꯕ ꯅꯠꯇꯦ꯫ ꯃꯥꯒꯤ ꯂꯝꯕꯥ ꯂꯩꯇꯦ꯫ ꯋꯥ ꯑꯃ ꯉꯥꯡꯕꯗ ꯄꯥꯎꯈꯨꯝ 10 ꯊꯣꯛꯄꯤꯅꯤ꯫ ꯆꯤꯟ ꯀꯥꯡꯖꯩꯒꯤ ꯂꯤꯟꯊꯣꯏ ꯉꯝꯕꯤꯅꯤ, ꯄꯥꯎꯈꯨꯝꯒꯤ ꯊꯥꯡꯁꯥꯡ ꯄꯥꯏꯕꯤ ꯔꯥꯅꯤꯅꯤ꯫ ꯑꯗꯨꯕꯨ ꯊꯣꯏꯕꯤꯗꯤ ꯃꯆꯦꯒꯨꯝꯅ ꯊꯧꯅꯥ ꯐꯨꯗꯣꯛꯄ ꯉꯝꯕ ꯅꯠꯇꯦ꯫ ꯋꯥꯍꯩ ꯑꯃ ꯍꯥꯏꯅꯕ ꯍꯣꯠꯅꯕꯗ ꯄꯤꯔꯥꯡꯅ ꯃꯥꯡ ꯊꯥꯕꯤꯅꯤ꯫ ꯄꯨꯟꯁꯤꯒꯤ ꯑꯁꯤꯒꯨꯝꯕ ꯂꯥꯟꯖꯥꯎ ꯃꯥ ꯀꯤꯖꯩ꯫ ꯃꯊꯟꯇ ꯆꯣꯡꯊꯣꯛꯇꯨꯅ ꯊꯧꯅꯥ ꯐꯕ ꯁꯦꯅꯥ ꯑꯃꯒꯨꯝ ꯂꯦꯞꯄ ꯃꯥꯒꯤ ꯃꯇꯤꯛ ꯅꯠꯇꯦ꯫ ꯃꯃꯥꯅ ꯈꯤꯇꯪ ꯉꯥꯡꯂꯛꯄꯗ ꯀꯞꯄꯅ ꯍꯥꯜꯂꯤ꯫ "ꯏꯃꯥ, ꯑꯩ ꯂꯥꯜꯂꯦ꯫ ꯕꯕꯥꯁꯦ ꯑꯝꯇ ꯁꯥꯎꯒꯅꯨ ꯍꯥꯏꯌꯣꯕ꯫ ꯕꯕꯥ ꯆꯧꯍꯣꯏꯁꯨ ꯑꯩꯉꯣꯟꯗ ꯌꯥꯝ ꯁꯥꯎꯔꯝꯒꯗ꯭ꯔꯥ, ꯏꯃꯥ?" ꯃꯆꯥꯅꯨꯄꯤ ꯀꯞꯂꯤꯕꯗꯣ ꯔꯥꯁꯤꯅ ꯀꯣꯟꯁꯤꯟꯕꯤ꯫ "ꯇꯣꯛꯑꯣꯁꯦ ꯏꯕꯦꯝ, ꯏꯃꯥꯁꯨꯅꯦ ꯌꯥꯝ ꯅꯨꯡꯉꯥꯏꯇ꯭ꯔꯦ꯫ ꯏꯆꯥ ꯑꯄꯪꯕꯤꯁꯦ ꯃꯣꯏ ꯃꯌꯥꯝ ꯆꯪꯗꯅ ꯁꯤꯒꯤ ꯐꯤꯕꯝꯁꯤꯗ ꯇꯥꯍꯟꯕꯅꯤ꯫ ꯍꯧꯖꯤꯛꯇ ꯁꯣꯏꯔꯛꯂꯀꯥꯟꯁꯤꯗ ꯏꯆꯥꯗ ꯍꯦꯛꯇ ꯄꯪꯇꯥꯏ ꯇꯥꯏꯅꯕ ꯌꯥꯔꯣꯏ꯫ ꯏꯃꯥ ꯂꯩꯔꯤꯗꯅ꯫" ꯁꯅꯥꯍꯜ ꯅꯤꯉꯣꯜ ꯀꯥꯗꯨꯗ ꯃꯃꯥ ꯃꯆꯥ ꯀꯞꯇꯨꯅ ꯋꯥꯔꯤ ꯁꯥꯟꯅꯔꯤꯕꯗꯨ ꯇꯥꯏ꯫ ꯇꯧꯐꯝ ꯈꯪꯗꯦ, ꯃꯌꯥꯝꯕꯅ ꯀꯔꯤ ꯑꯃꯨꯛ ꯍꯥꯏꯔꯛꯄ, ꯃꯈꯥ ꯇꯥꯕ ꯀꯔꯤ ꯊꯧꯗꯣꯛ ꯑꯃꯨꯛ ꯊꯣꯛꯂꯛꯄ, ꯂꯨꯍꯣꯡꯕꯅ ꯀꯝꯗꯧꯕ, ꯌꯥꯝꯅ ꯂꯨꯕ ꯐꯤꯕꯝ ꯑꯃꯗ ꯂꯩꯔꯤꯕꯅꯤ꯫ ꯅꯨꯄꯥ ꯃꯌꯨꯝꯅꯗꯤ ꯃꯆꯥꯅꯨꯄꯤ ꯑꯁꯤꯕꯨ ꯌꯥꯝꯅ ꯄꯥꯝꯅ ꯅꯨꯡꯁꯤꯅ ꯁꯣꯜꯂꯝꯃꯤ꯫ ꯊꯤꯟꯊꯕ ꯇꯧꯗꯅ ꯂꯨꯍꯣꯡꯅꯤꯡꯕꯒꯤ ꯋꯥꯁꯨ ꯍꯥꯏꯔꯝꯂꯦ꯫ ꯅꯨꯄꯥ ꯃꯌꯨꯝꯒꯤ ꯂꯩꯕꯥꯛ ꯃꯆꯥ ꯇꯥꯕ ꯃꯤꯔꯛ ꯇꯤꯜꯂꯕ ꯃꯤꯒꯤ ꯃꯑꯣꯡ ꯃꯇꯧꯗꯨꯗ ꯁꯥꯎꯅꯤꯡꯂꯝꯕ ꯄꯨꯝꯕꯗꯤ ꯈꯔꯗꯤ ꯁꯥꯐꯔꯕꯅꯤ꯫ ꯍꯧꯖꯤꯛ ꯃꯆꯥꯒꯤ ꯈꯟꯕ ꯇꯥꯔꯦ꯫ ꯄꯨꯛꯆꯦꯜ ꯄꯤꯛꯄ ꯃꯅꯥꯎ ꯅꯤꯄꯥ ꯑꯃ ꯑꯣꯏꯕ ꯇꯥꯔꯦ ꯃꯌꯥꯝꯕꯒꯤ ꯃꯐꯝꯗ꯫ ꯂꯨꯍꯣꯡꯕ ꯂꯦꯞꯅꯈ꯭ꯔꯦ꯫ ꯃꯁꯤꯒꯤ ꯃꯇꯨꯡ ꯂꯨꯍꯣꯡꯕꯒꯤ ꯊꯧꯔꯥꯡꯗ ꯑꯣꯏꯅ ꯃꯥꯏ ꯑꯣꯟꯁꯤꯟꯅꯔꯛꯏ꯫ ꯊꯣꯏꯕꯤꯒꯤ ꯃꯃꯥꯟꯅꯕꯤꯁꯤꯡ ꯇꯣꯏꯅ ꯂꯥꯛꯇꯨꯅ ꯑꯋꯥꯠ ꯑꯄꯥ ꯌꯦꯡꯕ ꯌꯥꯎꯔꯦ꯫ ꯃꯔꯨ ꯑꯣꯏꯅ ꯕꯥꯔꯇꯣꯟ ꯏꯕ, ꯐꯤꯔꯣꯜ ꯂꯥꯡꯁꯤꯟꯕ ꯑꯁꯤꯅꯆꯤꯡꯕ꯫ ꯅꯤꯉꯣꯜ ꯀꯥ ꯑꯗꯨꯒꯤ ꯐꯃꯥꯡꯗ ꯐꯛ ꯑꯆꯧꯕ ꯄ꯭ꯂꯥꯁꯇꯤꯛꯀꯤ ꯃꯃꯥꯏ ꯑꯅꯤ ꯍꯥꯏꯗꯣꯛꯄ ꯌꯥꯕꯗꯣ ꯑꯃ ꯊꯥꯔꯗꯨꯅ ꯐꯝꯃꯤ꯫ ꯃꯈꯣꯏ ꯃꯁꯦꯜ ꯄꯪꯂꯥꯡꯗ ꯂꯥꯡꯉꯤ꯫ "ꯊꯣꯏꯕꯤ, ꯑꯩ ꯀꯩꯅꯣꯝꯃ ꯍꯪꯒꯦꯗꯣ꯫" "ꯍꯪꯉꯣ, ꯀꯩ ꯋꯥꯅꯣ?" "ꯅꯪ ꯀꯣꯂꯦꯖ ꯇꯣꯛꯑꯗꯣꯏꯔꯣ?" "ꯀꯩꯒꯤ?" ꯊꯣꯏꯕꯤ ꯏꯉꯛ ꯉꯛꯏ꯫ ꯃꯥꯗꯤ ꯑꯗꯨꯒꯤ ꯚꯥꯞ ꯇꯧꯔꯨꯗ꯭ꯔꯦ꯫ ꯂꯨꯍꯣꯡꯂ ꯃꯇꯨꯡꯗ ꯃꯥꯒꯤ ꯀꯣꯂꯦꯖ ꯀꯥꯕ ꯀꯥꯗꯕ ꯀꯝꯗꯧꯕ ꯀꯔꯤꯁꯨ ꯈꯜꯂꯨꯗ꯭ꯔꯦ꯫ ꯍꯧꯖꯤꯛꯇ ꯋꯥꯈꯜ ꯇꯧꯔꯛꯏ ꯃꯃꯥꯟꯅꯕꯤꯒꯤ ꯋꯥꯍꯪꯗꯨꯗ꯫ ꯋꯥ ꯃꯈꯥ ꯇꯥꯏ꯫ "ꯑꯩ ꯈꯪꯗꯦꯗ ꯁꯨꯃꯤꯂꯥ꯫ ꯀꯣꯂꯦꯖ ꯃꯈꯥ ꯇꯝꯕ ꯇꯝꯗꯕꯒꯤ ꯋꯥꯗꯣ ꯑꯃꯨꯛ ꯐꯥꯎ ꯈꯟꯅꯗ꯭ꯔꯦ꯫ ꯏꯃꯥꯅꯁꯨ ꯍꯧꯗꯣꯔꯛꯇꯦ꯫ ꯅꯪꯒꯤ ꯅꯨꯄꯥꯗꯣ ꯌꯥꯝ ꯐꯕ꯭ꯔꯣ?" "ꯈꯪꯗꯦꯌꯦ꯫" "ꯍꯩꯃꯥ, ꯍꯧꯖꯤꯛꯐꯥꯎ ꯈꯪꯗ꯭ꯔꯤꯕ?" "ꯋꯥꯔꯤ ꯏꯔꯦꯟꯖꯅ ꯁꯥꯟꯅꯕ ꯈꯪꯅꯕ ꯃꯤꯁꯨ ꯅꯠꯇꯦ, ꯑꯩꯅ ꯀꯃꯥꯏꯅ ꯈꯪꯅꯤ? ꯐꯕꯗꯤ ꯃꯥꯜꯂꯤ, ꯑꯗꯨꯏꯁꯨ ꯑꯩꯗꯤ ꯀꯤꯖꯩꯕꯣ꯫" "ꯀꯤꯖꯩꯌꯦ? ꯌꯥꯝ ꯁꯥꯊꯤꯕ꯭ꯔꯣ ꯃꯥꯕꯣ? ꯃꯁꯛ ꯎꯕꯗ ꯁꯥꯊꯤꯕ ꯃꯥꯟꯕ꯭ꯔꯕ?" "ꯃꯁꯛꯇꯤ ꯁꯥꯊꯤꯕ ꯃꯥꯟꯗꯦꯗ꯫ ꯑꯗꯨꯗ ꯃꯥꯅ ꯍꯥꯏꯔꯛꯄ ꯋꯥꯁꯦ ꯃꯤꯍꯨꯜ ꯆꯦꯡꯒꯨꯝ ꯆꯦꯡꯒꯥꯅꯩ ꯑꯩ꯫ ꯑꯗꯨꯕꯨꯗꯤ ꯅꯣꯡꯃꯈꯛꯀꯤ ꯋꯥꯅꯤꯗ꯫ ꯅꯨꯃꯤꯠꯇꯣ ꯑꯩ ꯄꯪꯄꯥꯗ ꯄꯥꯈꯠꯈ꯭ꯔꯦ꯫ ꯑꯗꯨꯒꯤ ꯑꯣꯏꯔꯝꯕꯁꯨ ꯌꯥꯏ꯫ ꯏꯃꯥ ꯁꯤꯗꯨꯕꯨꯗꯤ ꯌꯥꯝ ꯐꯩꯕꯣ꯫ ꯑꯩꯕꯨ ꯌꯥꯝ ꯂꯨꯅ ꯇꯧꯏ, ꯃꯆꯥ ꯅꯤꯉꯣꯜꯗꯧꯅ꯫ ꯃꯆꯥꯅꯨꯄꯥꯒ ꯈꯔꯗꯤ ꯈꯦꯠꯅꯩ꯫ ꯋꯥ ꯌꯥꯝ ꯉꯥꯡꯉꯦ ꯑꯍꯜꯗꯣ꯫ ꯑꯩ ꯅꯨꯡꯉꯥꯏꯈꯤꯔꯣꯏ ꯍꯥꯏꯗꯅ ꯇꯧꯔꯤꯕ꯭ꯔꯥꯗꯤ ꯈꯪꯗꯦ꯫ ꯃꯃꯥ ꯐꯔꯗꯤ ꯌꯥꯔꯦꯗ꯫ ꯅꯪ ꯀꯣꯂꯦꯖ ꯀꯥꯍꯜꯂꯛꯄ꯭ꯔꯁꯨ ꯀꯅꯥꯅ ꯈꯪꯕ? ꯑꯩꯗꯤꯅꯦ, ꯅꯪꯅ ꯀ꯭ꯂꯥꯁ ꯂꯥꯛꯇ꯭ꯔꯕꯗꯤ ꯑꯣꯟꯊꯣꯛꯅ ꯅꯨꯡꯉꯥꯏꯔꯔꯣꯏ ꯑꯁꯦꯡꯕ꯫" ꯑꯅꯤꯗꯨꯒꯤ ꯋꯥꯗꯨꯗ ꯉꯁꯥꯏ ꯃꯈꯩ ꯇꯨꯃꯤꯟ ꯇꯥꯔꯝꯕ ꯏꯂꯤꯇꯥ ꯁꯨꯛꯂꯗꯨꯅ ꯋꯥꯔꯤ ꯃꯔꯛ ꯄ꯭ꯔꯞ ꯄ꯭ꯔꯞ ꯊꯠꯂꯦ꯫ "ꯏꯃꯥ ꯏꯄꯦꯝꯃ, ꯑꯗꯨꯝ ꯍꯦꯛ ꯍꯥꯏꯌꯨ ꯀꯩꯅꯣ, ꯂꯥꯏꯔꯤꯛ ꯇꯝꯕ ꯇꯣꯛꯄꯒ ꯉꯝꯂꯣꯏ ꯍꯥꯏꯗꯅ꯫ ꯑꯗꯨꯗ ꯌꯥꯔꯛꯇ꯭ꯔꯦꯗꯅ ꯅꯄꯥꯝꯗ ꯀꯣꯛ ꯍꯜꯂꯛꯎ꯫ ꯀꯌꯥꯝ ꯂꯨꯕ ꯋꯥꯅꯣ ꯑꯗꯨꯕꯣ?" ꯁꯨꯃꯤꯂꯥ ꯃꯃꯤꯠ ꯂꯥꯎꯊꯣꯛꯏ꯫ "ꯏꯁ, ꯀꯩꯅꯣ ꯅꯪ ꯉꯥꯡꯉꯤꯗꯨꯕꯣ? ꯑꯉꯥꯎꯕꯤ! ꯃꯤ ꯂꯨꯍꯣꯡꯉꯝꯗꯥꯏꯁꯤꯗ ꯃꯄꯥꯝ ꯍꯜꯂꯛꯄꯒꯤ ꯋꯥꯔꯤ ꯇꯧꯔꯤꯅꯦ, ꯁꯣꯅꯣ ꯊꯨꯡꯕꯤꯁꯤꯗꯤ꯫" "ꯄ꯭ꯂꯥꯅꯤꯡ ꯇꯧꯕꯤꯕꯒꯤ ꯋꯥꯅꯤꯗ꯫ ꯅꯪꯒꯤꯗꯨꯗꯤꯅꯦ, ꯌꯨꯝ ꯀꯥꯏꯕꯒꯤ ꯄ꯭ꯂꯥꯅꯤꯡ ꯀꯧꯏ, ꯈꯪꯉꯕ?" ꯑꯅꯤꯗꯨꯒꯤ ꯃꯑꯣꯡꯗꯨꯗ ꯊꯣꯏꯕꯤ ꯅꯣꯛꯂꯗꯨꯅ ꯈꯥꯝꯇꯣꯛꯏ꯫ "ꯌꯥꯔꯦꯍꯦ, ꯅꯕꯥꯅꯤꯁꯨ ꯇꯣꯛꯑꯣ꯫" ꯏꯂꯤꯇꯥ ꯊꯣꯏꯕꯤꯗ ꯁꯠ ꯑꯣꯟꯁꯤꯜꯂꯛꯏ꯫ "ꯊꯣꯏꯕꯤ, ꯑꯩ ꯋꯥ ꯍꯪꯒꯦ꯫ ꯅꯣꯏ ꯍꯦꯔꯣꯗꯨ ꯍꯦꯟꯁꯝ ꯑꯣꯏꯕ꯭ꯔꯣ? ꯀꯌꯥꯝ ꯋꯥꯡꯉꯤ? ꯃꯁꯝ ꯈꯣꯏꯕ꯭ꯔꯥ ꯇꯤꯡꯕ꯭ꯔꯥ? ꯀꯨꯆꯨ ꯉꯧꯕ꯭ꯔꯥ ꯃꯨꯕ꯭ꯔꯥ? ꯈꯣꯟꯖꯦꯜꯗꯤ ꯀꯝꯗꯧꯏ? ꯔꯥꯀꯦꯁ ꯈꯅꯥ ꯃꯥꯟꯕ꯭ꯔꯥ, ꯑꯃꯤꯇꯥꯚ ꯕꯆꯟ ꯃꯥꯟꯕ꯭ꯔꯣ?" "ꯑꯁ, ꯀꯔꯤ ꯋꯥꯍꯪꯅꯣ ꯏꯕꯦꯝꯃ ꯅꯪꯒꯤꯗꯨꯅ?" "ꯍꯣ, ꯁꯤꯒꯨꯝꯕ ꯋꯥꯍꯪꯁꯦ ꯍꯪꯐꯝ ꯊꯣꯛꯏ ꯂꯨꯍꯣꯡꯉꯝꯗꯥꯏ ꯅꯨꯄꯤꯗꯗꯤ꯫ ꯅꯪꯒꯤ ꯌꯥꯝ ꯁꯦꯗꯤꯡ ꯑꯣꯏꯕ ꯄꯤꯔꯥꯡ ꯅꯨꯃꯤꯠꯂꯨꯗ ꯖ꯭ꯋꯥꯏ ꯖ꯭ꯋꯥꯏ ꯀꯤꯟꯊꯗꯧꯕ ꯋꯥꯍꯪꯗꯣ ꯍꯪꯗꯧ ꯅꯠꯇꯦ꯫" "ꯔꯥꯀꯦꯁ ꯈꯅꯥ ꯍꯥꯏꯕ ꯅꯠꯇꯦ, ꯔꯥꯖꯦꯁ ꯈꯅꯥ ꯍꯥꯏꯕꯅꯤ ꯁꯣꯅꯣ꯫ ꯃꯤꯡ ꯐꯥꯎꯗꯤ ꯆꯨꯝꯅ ꯍꯥꯏꯌꯨꯗꯅ꯫" "ꯍꯣꯏꯅꯦ, ꯔꯥꯖꯦꯁ ꯈꯅꯥ ꯃꯥꯟꯕ꯭ꯔꯥ ꯍꯥꯏꯕ?" ꯊꯣꯏꯕꯤ ꯇꯤꯉꯛ ꯇꯤꯉꯛ ꯑꯅꯤꯗꯨꯗ ꯌꯦꯡꯉꯤ, ꯑꯗꯨꯒ ꯍꯥꯏꯔꯛꯏ, "ꯃꯥꯟꯗꯦꯗ꯫" ꯊꯣꯏꯕꯤꯒꯤ ꯄꯥꯎꯈꯨꯝꯗꯨꯗ ꯃꯃꯥꯟꯅꯕꯤ ꯑꯅꯤꯗꯣ ꯁꯤꯊ ꯁꯤꯊꯈꯩ ꯅꯣꯛꯏ꯫ ꯇꯥꯟꯖꯥꯗꯨꯗ ꯔꯥꯁꯤ ꯍꯣꯕꯦ ꯍꯣꯕꯦ ꯆꯪꯂꯛꯇꯨꯅ ꯃꯆꯥꯅꯨꯄꯤꯕꯨ ꯀꯧꯔꯦ꯫ ꯊꯣꯏꯕꯤꯁꯨ ꯀꯥ ꯑꯗꯨꯗꯒꯤ ꯊꯣꯛꯂꯛꯏ꯫ ꯃꯃꯥꯅ ꯗ꯭ꯔꯣꯌꯤꯡ ꯔꯨꯝꯒꯤ ꯁꯣꯐꯥꯗꯨꯗ ꯐꯝꯍꯜꯂꯒ ꯇꯦꯂꯤꯐꯣꯟ ꯔꯤꯁꯤꯚꯔ ꯑꯗꯨ ꯄꯤꯁꯤꯜꯂꯛꯏ꯫ ꯊꯣꯏꯕꯤ ꯀꯔꯤꯅꯣ ꯍꯥꯏꯕꯒꯤ ꯃꯑꯣꯡ ꯑꯃꯗ ꯏꯪꯒꯤꯠ ꯇꯧꯏ꯫ ꯔꯥꯁꯤ ꯆꯤꯔꯣꯜ ꯇꯧꯔꯗꯨꯅ ꯇꯨꯃꯤꯟꯅ ꯃꯆꯥꯅꯨꯄꯤꯗ ꯍꯥꯏꯔꯦ, "ꯏꯕꯨꯡꯉꯣꯅꯦ, ꯋꯥꯔꯤ ꯁꯥꯒꯦ ꯍꯥꯏꯔꯦ, ꯅꯪꯒ꯫" ꯊꯣꯏꯕꯤ ꯏꯀꯥꯏꯕꯣꯏ ꯀꯩꯕꯣꯏ ꯃꯥ ꯉꯝꯂꯣꯏ ꯍꯥꯏꯕꯒꯤ ꯃꯑꯣꯡꯗ ꯇꯦꯂꯤꯐꯣꯟ ꯑꯗꯣ ꯃꯃꯥꯔꯣꯝꯗ ꯏꯟꯊꯣꯔꯛꯏ꯫ ꯑꯗꯨꯕꯨ ꯃꯃꯥꯅ ꯅꯝꯗꯨꯅ ꯄꯨꯁꯤꯜꯂꯛꯇꯨꯅ ꯃꯅꯥꯀꯣꯡ ꯃꯌꯥꯗ ꯏꯟꯁꯤꯜꯂꯤ꯫ "ꯁꯤꯅꯦꯍꯦ, ꯀꯔꯤ ꯀꯔꯤꯅꯣ ꯈꯔ ꯍꯥꯏꯅꯧꯅꯦ꯫" ꯊꯣꯏꯕꯤ ꯃꯃꯤꯠ ꯑꯅꯤꯗꯨ ꯀꯤꯔꯨꯞ ꯀꯤꯔꯨꯞ ꯌꯦꯡꯗꯨꯅ ꯃꯃꯥꯗ ꯆꯤꯔꯣꯜ ꯇꯧꯏ꯫ "ꯀꯔꯤ ꯍꯥꯏꯅꯗꯣꯏꯅꯣ ꯏꯃꯥ?" ꯔꯥꯁꯤ ꯃꯆꯥꯅꯨꯄꯤꯒꯤ ꯃꯅꯪꯒꯟꯗ ꯁꯦꯠ ꯊꯥꯔꯛꯏ, ꯑꯗꯨꯒ ꯉꯨꯔꯨꯡ ꯉꯨꯔꯨꯡ ꯁꯣꯟꯗꯨꯅ ꯍꯥꯏꯔꯝꯃꯤ, "ꯀꯔꯤꯅꯣꯅꯦ ꯃꯁꯤꯕꯣ? ꯂꯨꯍꯣꯡꯗꯧꯗꯤ ꯍꯌꯦꯡꯗ ꯉꯥꯏꯔꯦ, ꯑꯗꯨꯒ ꯀꯔꯤ ꯍꯥꯏꯗꯣꯏꯅꯣꯌꯦ?" ꯁꯤ ꯍꯥꯏꯔꯝꯂꯒ ꯃꯁꯥ ꯃꯊꯟꯇ ꯉꯨꯔꯨꯡ ꯉꯨꯔꯨꯡ ꯁꯣꯟꯗꯨꯅ ꯊꯣꯛꯈ꯭ꯔꯦ꯫ ꯊꯣꯏꯕꯤ ꯁꯣꯐꯥꯗꯨꯗ ꯁꯦꯀꯦꯟ ꯑꯃꯅꯤ ꯇꯨꯃꯤꯟꯅ ꯐꯝꯂꯒ ꯇꯦꯂꯤꯐꯣꯟ ꯔꯤꯁꯤꯚꯔ ꯑꯗꯨ ꯅꯥꯀꯣꯡꯗ ꯊꯥꯡꯖꯤꯟꯗꯨꯅ ꯈꯣꯟꯖꯦꯜꯗꯨ ꯄꯤꯛꯇ꯭ꯔꯨ ꯄꯤꯛꯅ, "ꯍꯜꯂꯣ꯫" "ꯊꯣꯏꯕꯤ, ꯊꯕꯛ ꯆꯤꯟꯕ꯭ꯔꯣ ꯅꯪꯕꯣ?" "ꯆꯤꯟꯗꯤ, ꯏꯃꯥꯅ ꯋꯥꯔꯤ ꯁꯥꯎꯏ꯫ ꯀꯩ ꯂꯩꯔꯒꯦ ꯇꯥꯃꯣ?" ꯊꯣꯏꯕꯤꯒꯤ ꯃꯑꯣꯡꯗꯨꯗ ꯄꯨꯔꯅ ꯅꯣꯛꯅꯤꯡꯂꯛꯏ꯫ ꯑꯇꯩꯒꯤ ꯅꯠꯇꯦ, ꯄꯥꯎꯈꯨꯝꯗꯨꯗꯅꯤ꯫ ꯑꯗꯨꯕꯨ ꯅꯥꯇꯣꯟꯗꯣ ꯍꯥꯏꯐꯦꯠ ꯁꯨꯒꯠꯂꯗꯨꯅ ꯅꯣꯛꯅꯤꯡꯂꯤꯕꯗꯣ ꯈꯪꯖꯤꯜꯂꯒ ꯈꯨꯝꯃꯛꯏ꯫ "ꯋꯥ ꯑꯝꯇ ꯍꯪꯒꯦ ꯈꯟꯕ, ꯑꯗꯨꯒꯤꯅꯤꯗ꯫ ꯍꯩꯖꯤꯡꯄꯣꯠꯇ ꯆꯥꯅꯕ ꯍꯥꯞꯄꯁꯤ ꯅꯪꯒꯤ ꯑꯄꯥꯝꯕ ꯀꯩ ꯂꯩ? ꯍꯥꯞꯍꯟꯅꯤꯡꯕ, ꯆꯥꯅꯤꯡꯕ?" ꯑꯗꯨꯒꯨꯝꯕ ꯋꯥꯍꯪꯗꯣ ꯊꯣꯏꯕꯤ ꯍꯪꯂꯛꯀꯅꯤ ꯍꯥꯏꯕ ꯚꯥꯞ ꯑꯣꯏꯔꯨꯗꯕꯅꯤ꯫ ꯍꯧꯖꯤꯛ ꯍꯪꯂꯛꯄꯁꯤꯗ ꯀꯔꯤ ꯈꯨꯝꯒꯅꯤ ꯉꯥꯏꯍꯥꯛ ꯈꯪꯗꯦ꯫ ꯑꯗꯨꯒꯤꯁꯨ ꯃꯊꯛꯇ ꯃꯥꯒꯤ ꯑꯄꯥꯝꯕ ꯀꯔꯤ ꯂꯩ ꯍꯥꯏꯕ ꯐꯥꯎ ꯈꯟꯗꯣꯛꯍꯧꯗ꯭ꯔꯦ꯫ ꯈꯨꯝꯐꯝ ꯈꯪꯗ꯭ꯔꯗꯨꯅ ꯍꯥꯏꯔꯛꯏ, "ꯑꯗꯨꯒꯤꯗꯤ ꯑꯩ ꯀꯩꯝꯇ ꯈꯪꯖꯗꯤꯌꯦ ꯇꯥꯃꯣ꯫ ꯏꯃꯥꯗ ꯑꯣꯏꯅ ꯍꯪꯉꯗꯤ ꯍꯦꯟꯅ ꯐꯒꯗꯧ ꯃꯥꯜꯂꯦ꯫ ꯏꯃꯥꯅ ꯂꯣꯏꯅ ꯁꯤꯟꯕ ꯉꯥꯛꯇꯅꯦ꯫" "ꯏꯃꯥꯅ?" "ꯑꯍꯣꯏ꯫" "ꯅꯪꯒꯤ ꯅꯥꯛꯇ ꯏꯃꯥ ꯂꯩꯕ꯭ꯔꯣ?" "ꯂꯩꯇꯤꯌꯦ꯫ ꯀꯧꯔꯛꯎꯔꯥ?" "ꯀꯧꯔꯛꯀꯅꯨꯗ꯫ ꯅꯪꯕꯨ ꯀꯔꯤ ꯆꯥꯅꯤꯡꯒꯦ?" "ꯑꯩꯗꯤ..." ꯅꯤꯡꯖꯤꯡ ꯃꯥꯡꯖꯤꯡ ꯇꯧꯗꯨꯅ ꯂꯩ꯫ "ꯑꯇꯩ ꯀꯩꯝꯇ ꯈꯟꯒꯅꯨꯁꯦ꯫ ꯍꯩꯖꯤꯡꯄꯣꯠꯅꯦꯁꯨ ꯈꯜꯂꯨꯔꯅꯨ꯫ ꯑꯩꯅ ꯍꯥꯏꯔꯛꯄꯅꯦꯁꯨ ꯈꯜꯂꯨꯔꯅꯨ꯫ ꯅꯪꯅ ꯆꯥꯅꯤꯡꯕ ꯀꯔꯤ ꯂꯩꯒꯦꯗꯣ, ꯑꯗꯨ ꯈꯜꯂꯒ ꯍꯥꯏꯔꯛꯑꯣ꯫" ꯊꯣꯏꯕꯤ ꯐꯝꯅ ꯐꯝꯅ ꯃꯈꯨꯠꯅ ꯇꯝꯄꯥꯛ ꯑꯗꯨꯗ ꯍꯟꯖꯤꯟ ꯍꯟꯖꯤꯟ ꯅꯝꯂꯕꯅꯤ꯫ ꯑꯗꯨꯕꯨ ꯃꯈꯨꯠ ꯃꯁꯥ ꯊꯝꯐꯝ ꯈꯪꯗ ꯀꯣꯏꯂꯦꯡ ꯂꯦꯡꯂꯤꯕ ꯑꯗꯨ ꯈꯨꯗꯛꯇ ꯂꯦꯞꯄꯤ꯫ ꯃꯃꯤꯠ ꯎꯏꯁꯤꯟꯗꯨꯅ ꯅꯨꯡꯁꯥ ꯁꯣꯔ ꯑꯁꯥꯡꯕ ꯑꯃ ꯍꯣꯟꯗꯣꯛꯂꯒ ꯇꯞꯅ ꯍꯥꯏꯔꯛꯏ, "ꯊꯥꯏꯅ ꯑꯩꯈꯣꯏ ꯑꯕꯣꯛꯅ ꯕ꯭ꯔꯤꯟꯗꯥꯕꯟ ꯆꯠꯄꯗ ꯂꯩꯔꯛꯄ ꯁꯪꯒꯣꯝꯅ ꯁꯥꯕ ꯑꯆꯥꯄꯣꯠ ꯑꯃ ꯂꯩ꯫ ꯑꯩꯅ ꯌꯥꯝ ꯄꯥꯝꯕ, ꯌꯥꯝꯅꯁꯨ ꯆꯥꯕ ꯐꯪꯗꯕ꯫ ꯑꯩꯈꯣꯏ ꯏꯪꯈꯣꯜꯅꯨꯡꯒꯤ ꯑꯉꯥꯡ ꯃꯌꯥꯝ, ꯏꯆꯤꯜ ꯏꯅꯥꯎ ꯃꯌꯥꯝ ꯂꯥꯛꯅꯕꯗ ꯑꯩꯒꯤ ꯁꯔꯨꯛ ꯃꯆꯦꯠ ꯑꯃꯈꯛꯇ ꯑꯗꯨꯝ ꯊꯨꯡꯍꯧꯕ꯫ ꯕꯦꯔꯥꯗꯣ꯫" "ꯑꯣ, ꯁꯪꯒꯣꯝꯅ ꯅꯝꯅ ꯁꯦꯝꯕ ꯆꯤꯅꯤ ꯌꯥꯝ ꯊꯥꯛꯇꯕ ꯕꯦꯔꯥ?" "ꯑꯆꯥ, ꯑꯗꯨꯗꯤ ꯕꯦꯔꯥ ꯌꯥꯝ ꯍꯥꯞꯄ ꯇꯥꯔꯦꯗꯅ꯫ ꯑꯇꯩꯗꯤ?" "ꯑꯇꯩꯗꯤ ꯌꯥꯝ ꯀꯥ ꯍꯦꯟꯅ ꯄꯥꯝꯕ ꯁꯤꯃ ꯂꯩ ꯍꯥꯏꯕꯗꯤ ꯂꯩꯇ꯭ꯔꯦꯗ꯫ ꯇꯥꯃꯣꯅ ꯄꯥꯝꯕꯁꯨ ꯑꯗꯨꯝ ꯍꯥꯞꯄꯤꯌꯨ꯫" "ꯑꯩꯅ ꯄꯥꯝꯕꯁꯨ ꯍꯥꯞꯄꯣ ꯍꯥꯏꯕ?" "ꯍꯣꯏ꯫" "ꯏꯃꯥꯅꯗꯤ ꯅꯪꯅ ꯄꯥꯝꯕ ꯍꯥꯞꯄꯣ ꯍꯥꯏꯔꯤ꯫ ꯀꯝꯗꯧꯕ?" ꯍꯟꯗꯛꯃꯨꯛꯇꯤ ꯊꯣꯏꯕꯤ ꯇꯨꯃꯤꯟ ꯅꯣꯛꯂꯝꯕꯗꯨ ꯉꯝꯗ꯭ꯔꯗꯨꯅ ꯈꯣꯟꯖꯦꯜ ꯊꯣꯛꯅ ꯅꯣꯛꯊꯣꯔꯛꯏ꯫ ꯊꯣꯏꯕꯤꯅ ꯑꯗꯨꯝꯅ ꯅꯣꯛꯂꯛꯄꯗꯨꯗ ꯁꯣꯝꯗ ꯄꯨꯔꯅꯁꯨ ꯅꯣꯛꯃꯤ ꯅꯣꯛꯃꯤꯔꯛꯏ꯫ ꯑꯗꯨꯕꯨ ꯃꯥꯒꯤ ꯍꯦꯛ ꯃꯃꯥꯡꯗ ꯊꯥꯔꯤꯕ ꯁꯣꯐꯥ ꯑꯗꯨꯗ ꯃꯃꯥꯅ ꯄꯩꯅ ꯌꯦꯡꯂꯝꯕꯗꯨ ꯎꯕꯗ ꯅꯣꯛꯃꯤꯔꯝꯕꯗꯨ ꯈꯪꯂꯦꯞ ꯂꯦꯞꯄꯤ꯫ ꯐꯣꯟꯗ ꯋꯥꯔꯤ ꯁꯥꯔꯤꯕꯗꯨ ꯊꯨꯅ ꯄ꯭ꯔꯞ ꯄ꯭ꯔꯞ ꯂꯣꯏꯁꯤꯟꯗꯨꯅ ꯊꯝꯃꯤ꯫ ꯐꯣꯟ ꯍꯦꯛ ꯊꯝꯈꯤꯕꯒ ꯕꯤꯅꯥ ꯁꯈꯤ ꯐꯨꯛ ꯍꯧꯒꯠꯂꯛꯇꯨꯅ ꯃꯆꯥꯅꯨꯄꯥꯒꯤ ꯃꯅꯥꯛꯇ ꯆꯪꯁꯤꯜꯂꯛꯏ꯫ ꯑꯗꯨꯒ ꯄꯨꯔꯅꯒꯤ ꯃꯇꯧ ꯇꯝꯂꯗꯨꯅ ꯋꯥ ꯉꯥꯡꯂꯛꯏ꯫ "ꯏꯃꯥꯅꯗꯤ ꯅꯪꯅ ꯄꯥꯝꯕ ꯍꯥꯞꯄꯣ ꯍꯥꯏ꯫" ꯄꯨꯔꯅ ꯃꯃꯥꯅ ꯇꯧꯔꯤꯗꯨ ꯅꯥꯊꯩꯔꯗꯨꯅ ꯍꯧꯒꯠꯂꯒ ꯆꯠꯈꯤꯒꯦ ꯇꯧꯏ꯫ ꯑꯗꯨꯕꯨ ꯁꯈꯤ ꯇꯨꯡ ꯏꯜꯂꯛꯏ꯫ "ꯅꯪꯕꯨ ꯏꯃꯥꯅ ꯁꯤ ꯇꯧ ꯍꯥꯏ, ꯏꯃꯥꯅ ꯁꯨꯃꯥꯏꯅ ꯍꯥꯏ ꯀꯥꯏꯗꯣ ꯄꯟꯗ꯭ꯔꯗꯤ, ꯍꯥ? ꯋꯥꯔꯤ ꯁꯥꯕꯒ ꯍꯩꯇ꯭ꯔꯕ ꯋꯥꯅꯤ?" "ꯍꯥꯏꯕꯨ ꯍꯥꯏ ꯍꯥꯏꯕꯅꯤ, ꯀꯩ ꯀꯥꯏꯒꯦ?" "ꯍꯣ, ꯃꯇꯥꯡ ꯃꯇꯝ ꯍꯥꯏꯕ ꯑꯃ ꯂꯩ꯫ ꯏꯁ, ꯏꯃꯧꯗꯨꯅ ꯑꯩꯁꯦ ꯀꯔꯤ ꯑꯣꯏꯅ ꯈꯜꯂꯝꯗꯣꯏꯅꯣꯅꯦ? ꯃꯆꯥꯅꯨꯄꯥꯁꯦ ꯎꯪꯗꯨꯅ ꯄꯨꯔꯦ, ꯁꯦꯝꯖꯤꯜꯂꯦꯕꯨ ꯍꯥꯏꯔꯝꯗꯅ꯫ ꯍꯔꯦ, ꯍꯔꯦ, ꯍꯔꯦ!" "ꯀꯩꯗꯧꯕꯩ ꯑꯗꯨꯝꯕ ꯋꯥꯗꯣ ꯍꯥꯏꯗꯣꯏꯅꯣ ꯃꯤꯃ?" "ꯍꯥꯏ, ꯃꯃꯥꯅ ꯁꯤ ꯇꯧ, ꯁꯤ ꯇꯧꯅꯨ ꯍꯥꯏꯗꯅ ꯈꯨꯗꯣꯝꯕꯤ ꯊꯤꯟ ꯊꯤꯟꯗꯅ ꯆꯠꯄ ꯅꯨꯄꯥꯁꯦ ꯍꯥ? ꯍꯧꯖꯤꯛꯀꯥꯟꯒꯤ ꯂꯩꯁꯥꯕꯤ ꯑꯃꯠꯇꯅꯅꯦ ꯄꯥꯝꯅꯗꯤꯌꯦ ꯏꯕꯨꯡꯉꯣ꯫ ꯃꯃꯥꯅ ꯁꯤ ꯇꯧ, ꯁꯤ ꯇꯧꯅꯨ ꯍꯥꯏꯕꯗ ꯍꯥꯏꯕ ꯏꯜꯂꯤꯗꯣ ꯃꯔꯝ ꯃꯣꯛꯄ ꯃꯆꯥ ꯀꯧꯏ꯫ ꯑꯗꯨꯗ ꯄꯥꯝꯗ꯭ꯔꯤꯕ ꯅꯨꯄꯤꯗꯣ ꯑꯉꯥꯎꯕꯤꯅꯦ ꯏꯃꯥ, ꯑꯐꯕ ꯅꯠꯇꯦ꯫ ꯑꯗꯨꯕꯨ ꯃꯃꯥꯁꯨ ꯒ꯭ꯌꯥꯟ ꯌꯥꯝ ꯇꯥꯕ ꯗꯔꯀꯥꯔ ꯂꯩ꯫ ꯃꯆꯥꯅꯨꯄꯥꯗ ꯐꯩ ꯐꯠꯇꯦ ꯇꯥꯛꯄꯒꯤ ꯍꯤꯔꯝꯗꯨꯗ ꯑꯆꯨꯝꯕ ꯆꯠꯄ ꯄꯨꯛꯆꯦꯜ ꯁꯦꯡꯕ ꯑꯃ꯫ ꯑꯩꯈꯣꯏꯒꯤꯗꯤꯅꯦ, ꯏꯆꯥꯅꯨꯄꯥ ꯒ꯭ꯌꯥꯟꯒꯤ ꯃꯕꯨꯡꯉꯣ ꯒ꯭ꯌꯥꯅꯦꯁꯣꯔ ꯑꯣꯏꯅ ꯄꯣꯛꯂꯕꯅꯤꯅꯅꯦ, ꯇꯥꯛꯅꯕꯒꯤ ꯃꯊꯧꯒ ꯇꯥꯗ꯭ꯔꯦꯗ꯫ ꯄꯨꯔꯅ ꯃꯃꯥꯗ ꯐꯩꯔꯞ ꯌꯦꯡꯉꯤ, ꯑꯗꯨꯒ, "ꯏꯃꯥ, ꯃꯤꯅ ꯐꯣꯟ ꯋꯥꯔꯤ ꯁꯥꯕꯗꯅꯦ ꯅꯥꯀꯜꯗ ꯀꯣꯏꯅꯞ ꯅꯞꯀꯅꯨ꯫ ꯑꯩ ꯌꯥꯝ ꯍꯩꯅꯗꯦꯀꯣ꯫ ꯋꯥꯔꯤꯒ ꯁꯥꯐꯝ ꯈꯪꯗꯦ꯫" ꯍꯣ, ꯄꯥꯈꯠꯂꯤꯅꯤꯅꯦꯍꯦ, ꯅꯪꯅ ꯁꯦꯔꯥꯟ ꯇꯨꯔꯥꯟ ꯀꯔꯤ ꯍꯥꯏꯔꯨꯅꯤ ꯈꯟꯕꯗ꯫ ꯑꯩꯁꯨ ꯄꯥꯈꯪ ꯑꯣꯏꯔꯛꯏꯅꯦ꯫ ꯑꯩꯁꯨ ꯅꯨꯄꯥꯅꯤ꯫ ꯅꯨꯄꯤꯗ ꯀꯔꯤ ꯋꯥ ꯉꯥꯡꯒꯅꯤ, ꯋꯥꯔꯤ ꯀꯃꯥꯏꯅ ꯁꯥꯅꯤ, ꯑꯩ ꯂꯣꯏ ꯈꯪꯉꯦ ꯍꯥꯏ ꯋꯥꯅꯤ, ꯏꯃꯥ꯫ ꯇꯥꯟꯖꯥꯗꯨꯗ ꯄꯨꯔꯅꯒꯤ ꯃꯆꯜ ꯅꯨꯄꯤ ꯏꯆꯟ ꯃꯆꯥꯁꯨ ꯄ꯭ꯔꯞ ꯄ꯭ꯔꯞ ꯆꯪꯁꯤꯜꯂꯛꯏ꯫ ꯑꯗꯨꯒ ꯃꯃꯥꯒ ꯃꯕꯨꯡꯒꯒꯤ ꯋꯥꯔꯤꯗꯨꯗ ꯆꯔꯥꯡꯅꯗꯨꯅ ꯍꯪꯂꯛꯏ꯫ "ꯀꯩ ꯍꯥꯏꯅꯈ꯭ꯔꯦ? ꯏꯅꯝꯁꯤꯅ ꯀꯩ ꯈꯨꯝꯃꯛꯏꯅꯣ? ꯌꯥꯝꯕꯨꯡꯁꯦ ꯏꯀꯥꯏꯗꯅ ꯇꯧꯕ꯭ꯔꯥ ꯃꯤ ꯏꯃꯥ? ꯌꯥꯝ ꯔꯣꯃꯥꯟꯇꯤꯛꯀ ꯑꯣꯏꯕ꯭ꯔꯥ ꯃꯤ?" ꯄꯨꯔꯅ ꯃꯆꯤꯟꯗ ꯉꯨꯔꯨꯡ ꯉꯨꯔꯨꯡ ꯁꯣꯟꯗꯨꯅ ꯊꯣꯛꯈꯤ꯫ ꯄꯨꯂꯞ ꯍꯧꯅꯗꯅ ꯀꯨꯝꯁꯤꯒꯤ ꯍꯤꯌꯥꯡꯒꯩ ꯑꯁꯤꯗꯤ ꯑꯆꯝꯕ ꯄꯟꯊꯥ ꯅꯠꯇꯦ꯫ ꯍꯧꯔꯤꯕ ꯎꯄꯥꯜ ꯋꯥꯄꯥꯜ ꯄꯨꯝꯕ ꯑꯔꯤꯕ ꯃꯅꯥ ꯀꯦꯟꯗꯨꯅ ꯇꯨꯝꯄꯛ ꯇꯨꯝꯄꯛ ꯅꯤꯡꯊꯝꯊꯥꯒꯤ ꯆꯩꯅꯥ ꯈꯥꯡꯒꯗꯧꯕꯒꯤ ꯁꯦꯝ ꯁꯥꯅꯔꯛꯄ ꯃꯇꯥꯡ ꯑꯁꯤꯗ ꯀꯗꯣꯝꯗꯒꯤ ꯍꯨꯝꯂꯛꯄ ꯕꯁꯟꯇ ꯔꯥꯅꯤꯒꯤ ꯂꯩꯅꯝꯅꯣ? ꯍꯩꯅꯧ ꯃꯄꯥꯜꯅ ꯀꯤꯟꯊꯗꯨꯅ ꯆꯔꯣꯡ ꯆꯔꯣꯡ ꯁꯥꯠꯄꯗ ꯀꯔꯝꯕ ꯁꯖꯤꯕꯨꯒꯤ ꯅꯣꯡꯂꯩꯅ ꯍꯨꯝꯗꯨꯅ ꯀꯦꯜꯍꯟꯈꯤꯅꯤ? ꯃꯤꯄꯥꯏꯕ ꯑꯃ ꯌꯥꯎꯅ ꯐꯖꯕꯒꯨꯝ ꯃꯄꯨꯡ ꯃꯔꯩ ꯐꯥꯅ ꯃꯤꯠ ꯄꯦꯟꯅ ꯅꯤꯡꯊꯤꯖꯈ꯭ꯔꯦ ꯅꯤꯡꯉꯣꯜ ꯑꯣꯏꯕꯤ ꯃꯥꯒꯤ ꯃꯥꯏꯊꯣꯡꯁꯨ꯫ ꯍꯥꯏꯅꯩ, ꯅꯤꯡꯉꯣꯜ ꯑꯣꯏꯕꯤꯒꯤ ꯈ꯭ꯋꯥꯏꯗꯒꯤ ꯅꯤꯡꯊꯤꯖꯕ ꯐꯖꯕ ꯅꯨꯃꯤꯠꯇꯤ ꯃꯄꯥꯝ ꯂꯝꯗꯝ ꯊꯥꯗꯣꯛꯂꯝ ꯄꯥꯃꯨ ꯁꯪꯒꯥꯏꯗ ꯆꯠꯄ ꯅꯨꯃꯤꯠ ꯑꯗꯨꯅꯤ꯫ ꯑꯁꯤꯅ ꯑꯣꯏꯕ ꯇꯥꯏ, ꯊꯣꯏꯕꯤꯅ ꯑꯁꯨꯛ ꯅꯤꯡꯊꯤꯔꯤꯕ, ꯑꯁꯨꯛ ꯆꯪꯈꯣꯜꯂꯤꯕ? ꯂꯨꯍꯣꯡꯕ ꯅꯨꯃꯤꯠ ꯑꯗꯨ ꯃꯤꯄꯨꯝ ꯈꯨꯗꯤꯡꯅ ꯍꯥꯏꯅꯩ, "ꯀꯩꯅꯥꯁꯤ ꯐꯖꯃꯟꯈ꯭ꯔꯦ꯫ ꯏꯁ, ꯄꯥꯝꯃꯨꯏꯗ, ꯁꯅꯥꯍꯜꯒꯤ ꯃꯆꯥꯁꯦ ꯃꯤꯒꯤ ꯃꯃꯧ ꯑꯣꯏꯈ꯭ꯔꯦꯅꯦꯁꯦ꯫" ꯕꯤꯅꯥ ꯁꯈꯤꯗꯤ ꯃꯃꯧ ꯐꯖꯩ ꯍꯥꯏꯗꯅ ꯃꯌꯥꯝ ꯆꯪꯗꯅ ꯊꯥꯒꯠꯄꯗ ꯃꯉꯛꯁꯝꯗꯣ ꯀꯥꯡ ꯉꯥꯅꯨꯒꯨꯝ ꯊꯦꯛꯀꯠꯇꯨꯅ ꯂꯩꯈ꯭ꯔꯕꯅꯤ꯫ ꯅꯣꯟꯊꯔꯛꯀꯅꯤ ꯍꯥꯏꯕ ꯀꯥꯎꯔꯕꯅꯤ꯫ ꯑꯁꯤꯒꯨꯝꯕ ꯃꯤꯀꯨꯞꯁꯤꯅꯤ ꯃꯥꯅ ꯈꯧꯔꯥꯡꯅ ꯉꯥꯏꯔꯝꯕꯁꯨ꯫ ꯃꯌꯨꯝꯒꯤ ꯃꯤ ꯍꯟꯅꯈ꯭ꯔꯕ ꯃꯇꯨꯡ ꯊꯣꯏꯕꯤ ꯀꯞꯂꯤ ꯀꯞꯂꯤ ꯀꯥ ꯃꯅꯨꯡꯗ ꯂꯩꯍꯧꯕꯗꯣ ꯃꯅꯦꯝ ꯏꯕꯦꯝꯃ ꯆꯪꯉꯛꯇꯨꯅ ꯊꯦꯝꯂꯦ, ꯃꯄꯤ ꯇꯩꯊꯣꯛꯄꯤꯔꯦ꯫ ꯉꯥꯏꯍꯥꯛ ꯁꯥꯒꯩꯒꯤ ꯃꯆꯜꯁꯤꯡꯒ ꯋꯥꯔꯤ ꯇꯧꯗꯨꯅ ꯋꯥ ꯋꯥ ꯅꯣꯛꯃꯤꯟꯅꯩ꯫ ꯑꯗꯨꯗꯒꯤ ꯁꯈꯤꯅ ꯄꯨꯊꯣꯔꯛꯇꯨꯅ ꯆꯥꯛꯈꯨꯝꯂꯣꯝꯗ ꯂꯥꯛꯂꯦ꯫ ꯆꯥꯛ ꯆꯥꯕꯒꯤ ꯃꯌꯥꯝꯗꯨ ꯃꯔꯥꯡ ꯃꯔꯥꯡ ꯇꯧꯔꯝꯃꯤ꯫ ꯄꯨꯔꯅꯁꯨ ꯗꯥꯏꯅꯤꯡ ꯇꯦꯕꯜꯗ ꯐꯝꯂꯒ ꯆꯥꯛ ꯆꯥꯕ ꯍꯧꯒꯠꯄꯗ ꯉꯥꯏꯔꯝꯃꯤ꯫ ꯕꯤꯅꯥ ꯁꯈꯤꯅ, "ꯏꯕꯨꯡꯉꯣ, ꯏꯔꯦꯟꯖꯅ ꯃꯁꯥ ꯅꯥꯟꯅ ꯆꯥꯎ꯫ ꯅꯪꯒꯤ ꯄꯨꯈꯝꯗꯨꯗꯅꯦ ꯏꯃꯧ ꯑꯃꯨꯛ ꯆꯥꯗꯣꯏꯅꯤ꯫ ꯃꯤ ꯍꯪꯒꯣꯏꯈꯤꯅꯤꯀꯣ꯫" ꯄꯨꯔꯅ ꯍꯥꯏꯔꯞ ꯌꯦꯡꯈꯠꯂꯛꯏ꯫ ꯊꯣꯏꯕꯤꯗꯤ ꯇꯧꯐꯝ ꯈꯪꯗ ꯃꯃꯥꯏꯗꯣ ꯍꯨꯠ ꯍꯨꯠ ꯂꯩꯊꯣꯛꯂꯒ ꯅꯥꯀꯜꯗ ꯈꯤꯜꯂꯤꯕ ꯆꯥꯛꯈꯨꯝꯒꯤ ꯎꯄꯨꯗꯨꯗ ꯅꯥꯜꯂꯤ꯫ ꯏꯈꯪ ꯈꯪꯂꯨꯔꯦ, ꯈꯪꯍꯧꯗꯅ ꯌꯦꯡꯈꯠꯂꯛꯄꯗꯨꯗ꯫ ꯑꯗꯨꯕꯨ ꯁꯣꯝꯗ ꯁꯈꯤꯗꯤ ꯋꯥ ꯉꯥꯡꯕ ꯂꯦꯞꯇ꯭ꯔꯤ꯫ "ꯉꯥ ꯃꯔꯨꯗꯣ ꯄꯨꯈꯝ ꯑꯁꯤꯗ ꯍꯥꯞꯀꯅꯨꯅꯦ ꯅꯪꯕꯣ, ꯇꯦꯕꯜ ꯅꯥꯀꯜꯗꯨꯗ ꯊꯝꯃꯨ꯫ ꯆꯥꯛ ꯇꯣꯠꯄꯗꯣ ꯅꯥꯀꯜ ꯑꯃꯇꯪꯗ ꯇꯣꯠꯂꯨꯅꯦ ꯏꯕꯨꯡꯉꯣ, ꯄꯨꯈꯝ ꯁꯤꯟ ꯊꯨꯡꯒꯅꯨꯅꯦ꯫" ꯑꯗꯨꯝ ꯆꯥꯐꯝ ꯈꯪꯗ꯭ꯔꯦ꯫ ꯆꯥꯛ ꯆꯥꯛꯈꯣꯝ ꯑꯅꯤ ꯑꯍꯨꯝꯃꯨꯛ ꯍꯨꯛꯂꯒ ꯑꯣꯛꯂꯦ ꯍꯥꯏꯗꯨꯅ ꯍꯧꯒꯠꯇꯨꯅ ꯊꯣꯛꯈ꯭ꯔꯦ꯫ ꯃꯃꯥꯒꯤ ꯋꯥꯌꯥꯝ ꯑꯗꯨꯗ ꯇꯟꯕ ꯄꯣꯛꯂꯤꯕ꯭ꯔꯥ ꯅꯠꯇ꯭ꯔꯒ ꯇꯁꯦꯡꯅ ꯃꯄꯨꯛ ꯂꯥꯝꯗ꯭ꯔꯕ꯭ꯔꯥ? ꯑꯗꯨꯕꯨ ꯊꯣꯏꯕꯤ ꯈꯤꯇꯪ ꯅꯨꯡꯉꯥꯏꯇꯕ ꯄꯣꯛꯏ, ꯃꯥꯅ ꯃꯔꯝ ꯑꯣꯏꯔꯒ ꯆꯥꯛ ꯆꯥꯐꯝ ꯈꯪꯈꯤꯗ꯭ꯔꯕ꯭ꯔꯥ ꯍꯥꯏꯕꯒꯤ ꯋꯥꯈꯜꯅ꯫ ꯑꯅꯧꯕ ꯌꯨꯝ, ꯑꯅꯧꯕ ꯏꯃꯨꯡ, ꯑꯅꯧꯕ ꯃꯤꯁꯛ ꯃꯌꯥꯝ ꯑꯃ, ꯃꯥ ꯇꯧꯐꯝ ꯈꯪꯗꯦ꯫ ꯏꯀꯣꯏ ꯀꯣꯏꯖꯩ ꯃꯁꯥꯗꯣ꯫ ꯋꯥ ꯑꯃꯠꯇ ꯆꯤꯟꯕꯥꯜꯗꯒꯤ ꯊꯣꯛꯂꯛꯎ ꯌꯥꯗꯦ꯫ ꯍꯣꯏ, ꯎꯝ ꯍꯥꯏꯕꯁꯤ ꯑꯁꯤ ꯅꯠꯇꯅ꯫ ꯑꯁꯤꯔꯥ ꯃꯧ ꯑꯅꯧꯕꯤ ꯍꯥꯏꯔꯤꯕ ꯔꯣꯜ ꯑꯁꯤ? ꯃꯌꯥꯝ ꯆꯥꯛ ꯆꯥꯃꯤꯟꯅꯔꯦ, ꯊꯕꯛꯁꯨ ꯂꯣꯏꯁꯤꯟꯃꯤꯟꯅꯔꯦ꯫ ꯂꯥꯡꯂꯝꯕ ꯄꯨꯝꯕ ꯃꯌꯨꯝ ꯃꯌꯨꯝ ꯍꯟꯅꯈ꯭ꯔꯦ꯫ ꯏꯃꯨꯡꯒꯤ ꯃꯤꯁꯨ ꯄꯣꯊꯥꯅꯕ ꯃꯥꯒꯤ ꯃꯥꯒꯤ ꯃꯐꯝꯗ ꯆꯪꯅꯈ꯭ꯔꯦ꯫ ꯊꯣꯏꯕꯤꯁꯨ ꯃꯥꯒꯤ ꯀꯥꯗ ꯆꯪꯉꯛꯏ꯫ ꯍꯦꯛ ꯆꯪꯂꯛꯄꯒ ꯎꯏ, ꯄꯨꯔꯅ ꯃꯊꯟꯇ ꯐꯝꯗꯨꯅ ꯂꯩꯔꯝꯕꯗꯣ꯫ ꯃꯥꯕꯨ ꯉꯥꯏꯔꯝꯂꯤꯕ꯭ꯔꯥ? ꯃꯤꯠꯌꯦꯡ ꯑꯗꯨꯗꯤ ꯃꯥꯕꯨꯗ ꯌꯦꯡꯂꯛꯄꯒꯨꯝ ꯇꯧꯔꯤ꯫ ꯀꯣꯏꯌꯦꯟ ꯌꯦꯟꯅꯗꯨꯅ ꯈꯣꯡꯊꯥꯡ ꯈꯨꯗꯤꯡ ꯗ꯭ꯔꯦꯁꯤꯡ ꯇꯦꯕꯜ ꯃꯅꯥꯛ ꯆꯪꯗꯨꯅ ꯁꯅꯥ, ꯂꯤꯛ, ꯈꯨꯖꯤ ꯂꯧꯊꯣꯛꯄ ꯑꯗꯨꯁꯨ ꯃꯥꯕꯨ ꯌꯦꯡꯗꯨꯅ ꯂꯩꯕꯒꯨꯝ ꯐꯥꯎꯏ꯫ ꯁꯅꯥꯁꯤꯡꯗꯨ ꯀꯦꯁꯀꯦꯠꯇ ꯍꯥꯞꯆꯤꯟꯗꯨꯅ ꯎꯄꯨ ꯇꯥꯟꯅ ꯆꯠꯂꯒ ꯑꯃꯨꯛ ꯍꯥꯞꯆꯤꯟꯕ ꯑꯗꯨꯁꯨ ꯃꯥꯕꯨ ꯌꯦꯡꯗꯨꯅ ꯂꯩꯕꯒꯨꯝ꯫ ꯇꯁꯦꯡꯅ ꯂꯩꯊꯣꯛꯇꯨꯅ ꯌꯦꯡꯂꯨꯕꯗꯤ ꯉꯝꯖꯗꯦ꯫ ꯈꯜꯂꯤ ꯋꯥꯈꯜꯗ, "ꯑꯩꯕꯨ ꯀꯩ ꯍꯥꯏꯁꯤꯒꯦ? ꯍꯦꯛꯇ ꯀꯧꯒꯗ꯭ꯔꯅꯦ? ꯀꯔꯤꯅꯣ ꯃꯥꯅ ꯇꯨꯃꯤꯟꯅ ꯂꯩꯔꯤꯁꯤꯕꯣ? ꯋꯥ ꯑꯝꯇ ꯍꯥꯏꯔꯛꯇ꯭ꯔꯤꯁꯤꯕꯣ? ꯑꯩꯅ ꯋꯥꯔꯤ ꯍꯧꯔꯛꯄ ꯉꯥꯏꯔꯤꯕ꯭ꯔꯥ? ꯑꯩꯅ ꯍꯧꯔꯒꯅ ꯀꯔꯤ ꯍꯥꯏꯅ ꯍꯧꯗꯣꯔꯤꯕ? ꯀꯔꯤ ꯋꯥꯔꯤ ꯁꯥꯗꯧꯔꯤꯕ?" ꯑꯁꯤ ꯈꯜꯂꯤꯉꯩ ꯄꯨꯔꯅꯅ ꯀꯧꯔꯛꯄꯅ ꯍꯥꯜꯂꯤ꯫ "ꯀꯌꯥꯝ ꯋꯥꯠꯂꯤꯒꯦ ꯅꯪꯒꯤꯗꯨꯕꯣ?" ꯊꯣꯏꯕꯤ ꯃꯤꯍꯨꯜꯗꯣ ꯏꯆꯦꯟ ꯆꯦꯟꯈꯠꯂꯗꯨꯅ ꯈꯨꯝꯃꯛꯏ, "ꯂꯣꯏꯔꯦ, ꯋꯥꯗ꯭ꯔꯦ, ꯂꯣꯏꯔꯦ ꯁꯤꯅ꯫" "ꯑꯣ, ꯂꯣꯏꯁꯤꯜꯂꯣ, ꯂꯣꯏꯁꯤꯜꯂꯣ꯫" ꯎꯄꯨ ꯃꯃꯥꯏꯗꯨ ꯈꯨꯝꯖꯤꯜꯂꯝꯂꯒ ꯄꯨꯔꯅꯅ ꯐꯝꯂꯤꯕ ꯑꯗꯣꯝꯗ ꯂꯥꯛꯏ꯫ ꯑꯗꯨꯒ ꯄꯨꯔꯅꯒꯤ ꯍꯦꯛ ꯃꯃꯥꯡꯗ ꯃꯥꯒꯤ ꯐꯃꯨꯡ ꯑꯗꯨꯒꯤ ꯃꯆꯤꯗ ꯐꯝꯊꯩ꯫ "ꯏꯟꯁꯥꯡ ꯍꯥꯎꯕ꯭ꯔꯥ, ꯊꯣꯏꯕꯤ?" "ꯎꯝ, ꯍꯥꯎꯋꯦ꯫ ꯇꯥꯃꯣꯗꯤ ꯏꯆꯥ ꯆꯥꯈꯤꯗ꯭ꯔ ꯃꯥꯜꯂꯦ꯫ ꯄꯨꯛ ꯊꯜꯂꯝꯃꯔꯣꯏ꯫" "ꯑꯩꯅ ꯆꯥꯗꯕꯗꯣ ꯅꯪ ꯎꯍꯧꯕ꯭ꯔꯣ?" "ꯎꯍꯧꯋꯦ꯫ ꯑꯗꯨꯝ ꯆꯥꯛꯈꯣꯝ ꯑꯃꯅꯤꯈꯛ ꯍꯨꯛꯑꯝꯃꯒ ꯍꯧꯒꯠꯈꯤꯕꯗꯣ꯫" "ꯑꯩꯅ ꯌꯥꯝ ꯆꯥꯔꯗꯤ ꯀꯩꯅꯥ ꯃꯕꯨꯛ ꯊꯜꯂꯣꯏ ꯍꯥꯏꯕꯗꯒꯤ ꯍꯧꯒꯠꯂꯕ꯫" ꯄꯨꯔꯅꯗꯤ ꯐꯥꯒꯤ ꯇꯧꯗꯨꯅ ꯍꯥꯏꯔꯤꯕꯅꯤ, ꯑꯗꯨꯕꯨ ꯃꯥꯒꯤ ꯋꯥꯗꯨꯗ ꯊꯣꯏꯕꯤ ꯇꯤꯉꯛ ꯇꯤꯉꯛ ꯌꯦꯡꯂꯛꯏ꯫ ꯍꯥꯏꯔꯤꯕꯗꯨ ꯍꯦꯛ ꯆꯨꯝꯂꯕ ꯋꯥꯗꯧꯅ ꯑꯔꯨꯕ ꯑꯃꯅꯤ ꯈꯜꯂꯗꯨꯅ, "ꯀꯅꯥ ꯍꯥꯏꯔꯤ ꯋꯥꯅꯣ ꯑꯗꯨꯕꯣ? ꯑꯩꯗꯤ ꯆꯥꯕꯕꯨ ꯉꯝꯗꯗꯅ ꯂꯦꯝꯍꯧꯔꯦ ꯐꯅꯌꯥꯝꯅ꯫" "ꯏꯍꯦ, ꯑꯍꯣꯏꯅ ꯍꯦꯛ ꯈꯜꯂ ꯃꯥꯜꯂꯦꯅꯦ꯫" ꯃꯥꯅ ꯐꯥꯒꯤ ꯇꯧꯔꯤꯕꯗꯣ ꯊꯣꯏꯕꯤꯅ ꯑꯋꯣꯏꯕ ꯑꯣꯏꯅ ꯈꯜꯂꯗꯨꯅ ꯌꯥꯝ ꯄꯥꯈꯠꯆꯅ ꯈꯨꯝꯂꯛꯄ ꯄꯥꯎꯈꯨꯝꯗꯨꯗ ꯅꯣꯛꯅꯤꯡꯂꯨꯔꯦ꯫ ꯄꯨꯔꯅ ꯃꯈꯥ ꯑꯃꯨꯛ ꯇꯥꯔꯛꯏ꯫ "ꯏꯃꯥꯅ ꯍꯥꯏꯕꯗ ꯉꯁꯥꯏ ꯌꯥꯝ ꯀꯞꯄꯦ ꯍꯥꯏ꯫ ꯑꯩꯗꯤ ꯑꯩꯈꯣꯏꯗ ꯂꯥꯛꯄꯁꯦ ꯌꯥꯝ ꯅꯨꯡꯉꯥꯏꯇ꯭ꯔꯕ ꯖꯥꯠꯂꯥꯅ ꯈꯜꯂꯨꯔꯕꯅꯤ꯫ ꯑꯗꯨꯕꯨ ꯅꯤꯉꯣꯜ ꯑꯣꯏꯕꯤꯁꯤꯡꯅ ꯃꯄꯥꯝ ꯊꯥꯗꯣꯛꯄ, ꯌꯨꯝꯅꯥꯛ ꯑꯃ ꯍꯣꯡꯕ, ꯌꯨꯝ ꯑꯃ ꯍꯣꯡꯕ ꯅꯨꯃꯤꯠꯁꯦ ꯄꯨꯛꯅꯤꯡ ꯅꯨꯡꯁꯤꯗꯨꯅ ꯀꯞꯄ ꯍꯧꯅꯩ꯫ ꯍꯧꯅꯁꯥꯅꯦ ꯍꯥꯏꯅꯩ꯫ ꯑꯩꯈꯣꯏ ꯏꯆꯜꯁꯨ ꯌꯥꯝ ꯀꯞꯈꯤ ꯊꯥꯏꯅ꯫ ꯅꯤꯡꯁꯤꯡꯂꯨꯕꯗ ꯐꯅ ꯑꯗꯨꯝ ꯅꯨꯡꯁꯤ꯫" ꯄꯨꯔꯅꯒꯤ ꯋꯥꯗꯨꯗ ꯊꯣꯏꯕꯤ ꯅꯣꯛꯐꯦꯠ ꯇꯧꯔꯛꯏ꯫ "ꯏꯆꯜꯒꯤ ꯂꯨꯍꯣꯡꯕꯗ ꯇꯥꯃꯣꯗꯤ ꯀꯞꯈꯤꯗꯕ꯭ꯔꯣ ꯍꯥꯏꯁꯦ?" "ꯀꯞꯄꯤꯗ, ꯇꯨꯃꯤꯟ꯫" "ꯀꯩꯒꯤ ꯇꯨꯃꯤꯟꯅ ꯀꯞꯄꯤꯕ?" "ꯐꯣꯡꯅ ꯀꯞꯂꯝꯕꯁꯨ ꯌꯥꯔꯤ ꯄꯣꯠꯅꯤ꯫ ꯑꯗꯨꯗ ꯑꯩꯅ ꯀꯞꯄ ꯎꯔꯗꯤ ꯏꯃꯥꯁꯨ ꯅꯨꯡꯉꯥꯏꯔꯔꯣꯏ, ꯏꯆꯟ ꯃꯆꯥꯁꯨ ꯍꯦꯟꯅ ꯀꯞꯂꯅꯤ ꯈꯟꯕꯗꯒꯤ ꯇꯨꯃꯤꯟꯅ ꯄꯤꯗꯣ ꯇꯥꯍꯟꯈ꯭ꯔꯕ꯫ ꯊꯣꯏꯕꯤ, ꯑꯩꯈꯣꯏꯒꯤꯗꯤ ꯃꯤ ꯌꯥꯝ ꯂꯩꯇꯦ, ꯏꯃꯨꯡ ꯃꯤ ꯌꯥꯝꯗꯦ꯫ ꯑꯩꯅꯦ, ꯏꯃꯥꯅꯦ, ꯏꯆꯟ ꯃꯆꯥꯅꯦ꯫ ꯑꯩꯒꯤ ꯏꯆꯜꯁꯦ ꯂꯨꯍꯣꯡꯈ꯭ꯔꯕ ꯃꯇꯨꯡꯗꯤ ꯏꯃꯥꯒ ꯑꯩꯒ ꯈꯛ ꯑꯃꯨꯛ ꯉꯥꯏꯍꯧꯔꯦ꯫ ꯉꯁꯤꯗꯤ ꯅꯪꯁꯨ ꯑꯃꯨꯛ ꯏꯃꯨꯡꯁꯤꯗ ꯂꯥꯛꯑꯦ꯫ ꯏꯃꯥꯁꯦ ꯂꯨꯅ ꯇꯧꯕꯤꯌꯨꯀꯣ꯫ ꯑꯍꯜ ꯑꯣꯏꯕꯒꯤ ꯄꯉꯥꯡꯗ ꯉꯥꯡꯂꯛꯄ ꯋꯥꯗ ꯅꯪꯅ ꯅꯨꯡꯉꯥꯏꯇꯕ ꯇꯥꯟꯖꯥ ꯌꯧꯔꯛꯑꯁꯨ ꯑꯩꯉꯣꯟꯗ ꯍꯥꯏꯌꯨ, ꯑꯩ ꯇꯥꯒꯦ꯫ ꯑꯗꯨꯕꯨ ꯑꯩꯒꯤ ꯏꯃꯥꯕꯨꯗꯤ ꯇꯥꯊꯤꯕꯤꯒꯅꯨꯀꯣ꯫" ꯊꯣꯏꯕꯤ ꯄꯨꯔꯅꯒꯤ ꯋꯥꯗꯨꯗ ꯍꯣꯏ ꯍꯥꯏꯕꯒꯤ ꯃꯑꯣꯡꯗ ꯃꯉꯛꯇꯨ ꯅꯣꯝꯃꯤ꯫ ꯅꯍꯥꯟ ꯃꯈꯩ ꯃꯥꯅ ꯄꯨꯔꯅꯗ ꯈꯜꯂꯝꯕ ꯋꯥꯈꯜ ꯈꯔ ꯍꯣꯡꯂꯛꯄꯒꯨꯝ ꯇꯧꯔꯛꯏ꯫ ꯀꯤꯖꯩ ꯈꯜꯂꯝꯕ, ꯁꯥꯊꯤꯔꯝꯒꯅꯤ ꯈꯜꯂꯝꯕ ꯋꯥꯈꯜ ꯄꯨꯝꯕ ꯃꯆꯦꯠ ꯃꯆꯦꯠ ꯇꯥꯈꯤꯕꯒꯨꯝ꯫ ꯃꯥꯡꯗ ꯐꯝꯂꯤꯕ ꯅꯨꯄꯥ ꯑꯗꯨꯗꯤ ꯌꯥꯝꯅ ꯃꯣꯟꯕ, ꯌꯥꯝꯅ ꯏꯪꯕ ꯃꯤꯑꯣꯏ ꯑꯃꯒꯤ ꯁꯛꯇꯝꯗ ꯊꯃꯣꯏ ꯏꯁꯣꯟ ꯁꯣꯟꯊꯩ, ꯄꯨꯛꯅꯤꯡ ꯅꯧꯊꯣꯔꯛꯏ꯫ ꯉꯥꯏꯍꯥꯛ ꯑꯅꯤꯗꯨ ꯇꯨꯃꯤꯟ ꯇꯨꯃꯤꯟ ꯂꯩꯅꯩ꯫ ꯊꯣꯏꯕꯤꯁꯨ ꯃꯁꯥ ꯈꯔ ꯀꯝꯐꯣꯔꯇꯦꯕꯜ ꯑꯣꯏꯔꯛꯂꯗꯨꯅ ꯅꯥꯛ ꯌꯦꯠꯇ ꯀꯣꯏꯌꯦꯡ ꯌꯦꯡꯕ ꯍꯧꯔꯛꯏ꯫ ꯃꯈꯣꯏꯒꯤ ꯔꯨꯝ ꯑꯗꯣ ꯂꯩꯔꯤꯕ ꯎꯄꯨ, ꯊꯦꯠꯂꯤꯕ ꯄꯦꯟꯇꯤꯡ, ꯑꯗꯨꯗꯒꯤ ꯂꯥꯏꯔꯤꯛꯀꯤ ꯔꯦꯛ ꯑꯃ, ꯅꯧꯅ ꯍꯥꯞꯂꯛꯄ ꯃꯣꯔꯥ ꯑꯆꯧꯕ, ꯃꯣꯔꯥꯗꯨꯒꯤ ꯃꯊꯛꯇ ꯊꯝꯂꯤꯕ ꯂꯦꯁꯟ ꯑꯉꯥꯡꯕꯅ ꯇꯨꯕ ꯀꯨꯁꯟ ꯃꯆꯥ, ꯃꯥꯒꯤ ꯗ꯭ꯔꯦꯁꯤꯡ ꯇꯦꯕꯜ, ꯀꯥ ꯑꯗꯨ ꯑꯅꯧꯕ ꯔꯪ ꯃꯅꯝ, ꯑꯅꯧꯕ ꯐꯔꯅꯤꯆꯔꯒꯤ ꯎꯆꯥꯟ ꯑꯃꯗꯤ ꯇꯤꯛ ꯃꯅꯝꯅ ꯊꯜꯂꯤ꯫ "ꯑꯩꯗꯤ ꯂꯨꯍꯣꯡꯕꯁꯦ ꯁꯨꯃꯥꯏꯅ ꯏꯪꯅ ꯂꯣꯏꯁꯤꯟꯈꯤꯅꯤ ꯊꯥꯖꯔꯨꯗꯕꯅꯤ꯫" ꯊꯣꯏꯕꯤꯅ ꯑꯁꯨꯝ ꯇꯨꯃꯤꯟ ꯂꯩꯔꯝꯕꯗꯒꯤ ꯏꯈꯪ ꯈꯪꯍꯧꯗꯅ ꯋꯥ ꯑꯗꯨ ꯍꯥꯏꯔꯛꯄꯗ ꯄꯨꯔꯅ ꯈꯤꯇꯪ ꯉꯛꯑꯦ꯫ ꯑꯇꯩꯒꯤ ꯅꯠꯇꯦ, ꯇꯣꯄꯤꯛ ꯑꯗꯣ ꯑꯗꯣꯝꯗ ꯄꯨꯁꯤꯜꯂꯛꯄ ꯑꯗꯨꯗꯅꯤ꯫ "ꯌꯨꯝꯗ ꯌꯥꯝ ꯁꯥꯎꯅꯕ꯭ꯔꯣ?" "ꯑꯩꯈꯣꯏ ꯕꯕꯥꯒ ꯕꯕꯥꯆꯧꯒ ꯍꯥꯟꯅꯗꯧꯅ ꯏꯀꯧ ꯀꯧꯅꯗ꯭ꯔꯦ꯫ ꯏꯆꯦ ꯕꯁꯟꯇꯤꯁꯨ ꯑꯗꯨꯝ ꯂꯨꯍꯣꯡꯉꯔꯣꯏ ꯍꯥꯏꯗꯅ ꯏꯟꯊꯣꯛꯈ꯭ꯔꯦ ꯅꯨꯄꯥ ꯃꯌꯨꯝꯗ꯫ ꯑꯩꯗꯤ ꯑꯩꯒꯤ ꯂꯨꯍꯣꯡꯕꯁꯦ ꯕꯕꯥꯆꯧ ꯍꯣꯏ ꯏꯃꯨꯡ ꯑꯃꯠꯇ ꯆꯪꯉꯛꯑꯔꯣꯏꯗ꯭ꯔꯥꯅ ꯅꯤꯡꯂꯨꯕꯅꯤ꯫ ꯑꯗꯨꯕꯨ ꯕꯕꯥꯆꯧꯗꯨ ꯂꯥꯛꯏ꯫ ꯃꯥꯆꯧꯕꯤꯗꯤ ꯆꯪꯉꯛꯇꯦ꯫ ꯃꯅꯨꯡꯗ ꯈꯔ ꯁꯨꯃꯥꯏꯅ ꯂꯩꯅꯔꯁꯨꯅꯦ, ꯌꯥꯝ ꯀꯥ ꯍꯦꯟꯅ ꯋꯥ ꯉꯥꯡꯅꯔꯒ ꯈꯠꯅ ꯆꯩꯅꯕꯗꯤ ꯌꯥꯎꯈꯤꯗ꯭ꯔꯦ꯫" ꯄꯨꯔꯅ ꯅꯣꯛꯅꯤꯡꯂꯛꯇꯨꯅ ꯅꯣꯛꯊꯣꯔꯛꯏ꯫ ꯊꯣꯏꯕꯤ ꯃꯥꯅ ꯉꯥꯡꯈ꯭ꯔꯤꯕ ꯋꯥꯗꯨꯗ ꯑꯁꯣꯏꯕ ꯌꯥꯎꯈ꯭ꯔꯕ꯭ꯔꯥ ꯈꯟꯗꯨꯅ ꯃꯆꯤꯟꯗꯣ ꯃꯊꯟꯇ ꯈꯪꯎꯝ ꯎꯝꯁꯤꯜꯂꯤ, ꯑꯗꯨꯒ ꯇꯨꯃꯤꯟ ꯂꯩ꯫ ꯇꯧꯔꯤꯕ ꯃꯑꯣꯡꯗꯨꯗ ꯂꯥꯟꯅ ꯈꯟꯈꯤꯕ ꯇꯥꯔꯦ ꯍꯥꯏꯗꯨꯅ ꯄꯨꯔꯅ ꯄ꯭ꯔꯞ ꯄ꯭ꯔꯞ ꯋꯥ ꯉꯥꯡꯂꯛꯏ꯫ "ꯁꯣꯔꯤ, ꯑꯩꯗꯤ ꯋꯥꯈꯜ ꯑꯃꯗ ꯂꯩꯔꯨꯔꯦ, ꯑꯗꯨꯒꯤꯅꯤ꯫ ꯕꯁꯟꯇꯤ ꯍꯥꯏꯕ ꯃꯤꯡꯁꯤ ꯄꯜꯂꯛꯄꯗ ꯅꯪꯅ ꯕꯁꯟꯇꯤꯅꯤ ꯍꯥꯏꯗꯨꯅ ꯂꯥꯛꯈꯤꯕ ꯅꯨꯃꯤꯠꯇꯣ ꯃꯤꯠꯁꯤꯗ ꯎꯔꯛꯄ꯫" ꯊꯣꯏꯕꯤ ꯏꯀꯥꯏꯗꯨꯅ ꯃꯃꯥꯏ ꯏꯉꯥꯡ ꯉꯥꯡꯁꯤꯜꯂꯦ꯫ ꯄꯨꯔꯅꯗ ꯌꯦꯡꯂꯝꯕꯗꯒꯤ ꯅꯣꯟꯊꯈ꯭ꯔꯦ꯫ ꯃꯥꯒꯤꯗꯤ ꯏꯀꯥꯏꯖꯈ꯭ꯔꯕ ꯊꯧꯗꯣꯛ ꯍꯥꯏꯗꯨ ꯑꯣꯏꯈ꯭ꯔꯕꯅꯤ꯫ ꯑꯃꯨꯛ ꯅꯧꯅ ꯍꯧꯗꯣꯔꯛꯄꯗꯨꯗ ꯌꯥꯝꯅ ꯏꯀꯥꯏꯖꯈ꯭ꯔꯦ꯫ "ꯐꯔꯦ, ꯃꯁꯤꯅ ꯍꯧꯈꯤꯕ ꯋꯥ ꯑꯣꯏꯔꯦ꯫ ꯁꯤꯅꯦꯃꯥ ꯃꯥꯟꯕ ꯗ꯭ꯔꯃꯥꯒꯨꯝꯂꯕ ꯊꯧꯗꯣꯛ ꯈꯔ ꯊꯣꯛꯈ꯭ꯔꯕꯁꯨ, ꯉꯁꯤꯗꯤ ꯑꯩꯒꯤ ꯃꯤꯠꯃꯥꯡꯗ ꯅꯪꯅ ꯑꯩꯒꯤ ꯔꯤꯌꯦꯂꯤꯇꯤ ꯑꯣꯏꯅ ꯂꯩꯔꯦ꯫ ꯃꯁꯤ ꯑꯩꯅ ꯑꯦꯝꯕ꯭ꯔꯦꯁ ꯇꯧꯕ ꯇꯥꯏ꯫ ꯊꯣꯏꯕꯤ, ꯅꯪꯕꯨ ꯑꯩꯅ ꯅꯨꯡꯉꯥꯏꯍꯟꯒꯦ ꯍꯥꯏꯅ ꯋꯥꯁꯛꯄꯗꯤ ꯑꯩ ꯉꯝꯂꯣꯏ꯫ ꯃꯤꯑꯣꯏꯕ ꯑꯃꯠꯇꯅ ꯃꯤꯑꯣꯏꯕ ꯑꯃꯕꯨ ꯃꯄꯨꯡ ꯐꯥꯅ ꯅꯨꯡꯉꯥꯏꯍꯟꯕ, ꯑꯦꯛꯁꯄꯦꯛꯇꯦꯁꯟ ꯃꯌꯥꯝ ꯐꯪꯍꯟꯕꯗꯨꯗꯤ ꯀꯅꯥꯁꯨ ꯉꯝꯅꯗꯦ꯫ ꯅꯪ ꯑꯩꯒꯤ ꯃꯔꯛꯇꯁꯨ ꯑꯄꯦꯟ ꯄꯦꯟꯗ ꯍꯥꯏꯁꯦ ꯅꯣꯡꯃꯗꯤ ꯁꯣꯏꯗꯅ ꯂꯥꯛꯀꯅꯤ꯫ ꯃꯇꯝꯗꯨ ꯂꯥꯛꯄꯗ ꯅꯪꯅ ꯑꯩꯕꯨ ꯋꯥꯔꯧꯕ ꯁꯥꯎꯕ ꯊꯣꯛꯂꯕꯁꯨ ꯑꯃꯨꯛ ꯍꯟꯅ ꯊꯦꯝꯖꯤꯟꯕ ꯉꯝꯕ ꯑꯣꯏꯈꯤ꯫ ꯁꯤꯃꯗꯤ ꯋꯥꯁꯛꯄ ꯉꯝꯒꯅꯤ꯫" ꯄꯨꯔꯅꯅ ꯍꯥꯏꯔꯛꯂꯤꯕ ꯋꯥꯍꯩꯁꯤꯡꯗꯣ ꯊꯣꯏꯕꯤ ꯇꯥꯔꯒ ꯀꯔꯤ ꯈꯨꯝꯒꯗꯕꯅꯣ ꯈꯪꯗ ꯇꯨꯃꯤꯟ ꯂꯩꯁꯤꯟꯈ꯭ꯔꯦ꯫ ꯃꯥꯒꯤ ꯑꯣꯏꯕ ꯋꯥꯍꯩ ꯑꯃꯠꯇ ꯊꯣꯛꯂꯛꯎ ꯌꯥꯈꯤꯗ꯭ꯔꯦ꯫ ꯀꯔꯤ ꯍꯥꯏꯒꯅꯤ? ꯇꯥꯟꯖꯥ ꯑꯁꯤꯗ ꯀꯔꯤ ꯄꯥꯎꯈꯨꯝ ꯄꯤꯔꯨꯕ ꯌꯥꯏ? ꯋꯥꯍꯪꯂ, ꯃꯥꯅ ꯍꯪꯂꯤꯁꯤꯕꯣ? ꯋꯥꯍꯪ ꯍꯪꯕꯗꯤ ꯃꯥꯟꯗꯦ꯫ ꯋꯥꯍꯪ ꯃꯥꯟꯗꯦ ꯍꯥꯏꯗꯨꯅ ꯄꯥꯎꯈꯨꯝꯅ ꯇꯉꯥꯡꯕꯤ ꯈꯖꯥꯏ ꯑꯗꯨꯒꯤ ꯃꯔꯨꯝꯗ ꯑꯣꯏꯅꯗꯨꯅ ꯂꯣꯠꯈ꯭ꯔꯕ꯭ꯔꯥ? ꯑꯗꯨꯕꯨ ꯃꯥꯒꯤ ꯋꯥꯍꯩꯁꯤꯡꯁꯤ ꯍꯥꯏꯕꯒꯨꯝ ꯇꯧꯔꯦ, "ꯅꯪꯒ ꯑꯩꯒ ꯄꯨꯟꯁꯤꯁꯤꯃ ꯍꯤꯡꯃꯤꯟꯅꯁꯤ꯫" ꯋꯥꯍꯩꯁꯤꯡꯗꯨꯅ ꯃꯥꯕꯨ ꯇꯔꯥꯝꯅ ꯏꯅꯥꯛꯇ ꯂꯩꯔꯔꯣ ꯍꯥꯏꯅ ꯀꯣꯟꯁꯤꯟꯕꯤꯕꯒꯨꯝ ꯐꯥꯎꯔꯤ꯫ ꯀꯔꯤꯒꯤꯅꯣ ꯃꯤꯀꯨꯞ ꯑꯗꯨꯗ ꯄꯨꯛꯅꯤꯡ ꯅꯨꯡꯁꯤꯔꯛꯂꯤꯕ? ꯄꯨꯟꯁꯤꯒꯤ ꯃꯥꯏꯀꯩ ꯈꯪꯍꯣꯡ ꯍꯣꯡꯕꯒꯨꯝ, ꯂꯝꯕꯦꯜ ꯑꯅꯧꯕ ꯑꯃ ꯏꯁꯣꯔꯅ ꯇꯨꯔꯤ ꯊꯥꯗꯨꯅ ꯃꯃꯥꯡꯗ ꯌꯦꯛꯂꯕꯒꯨꯝ ꯍꯣꯡꯂꯦ꯫ ꯕꯁꯟꯇ ꯔꯤꯇꯨꯗ ꯃꯥꯂꯦꯝ ꯄ꯭ꯔꯤꯊꯤꯕꯤꯅ ꯑꯁꯪꯕ ꯐꯤꯖꯣꯜ ꯍꯣꯡꯕꯒꯨꯝ꯫ ꯊꯣꯏꯕꯤ ꯈꯣꯟꯖꯦꯜ ꯑꯗꯨ ꯏꯐꯥ ꯐꯥꯖꯤꯟꯗꯨꯅ ꯄꯤꯛꯇ꯭ꯔꯨ ꯄꯤꯛꯁꯤꯟꯅ ꯍꯥꯏꯔꯛꯏ, "ꯑꯩ ꯀꯔꯤ ꯄꯥꯎꯈꯨꯝ ꯈꯨꯝꯒꯅꯤ ꯈꯪꯗ꯭ꯔꯦ, ꯇꯥꯃꯣ꯫" ꯄꯨꯔꯅ ꯅꯣꯛꯐꯦꯠ ꯇꯧꯔꯛꯏ꯫ "ꯄꯥꯎꯈꯨꯝ ꯀꯔꯤ ꯈꯨꯝꯒꯅꯤ ꯈꯪꯗ꯭ꯔꯦ ꯍꯥꯏꯔꯤꯕꯁꯤꯁꯨ ꯄꯥꯎꯈꯨꯝꯅꯤꯗꯅ, ꯃꯁꯤ ꯃꯉꯥꯏ꯫" ꯑꯆꯧꯕ ꯅꯣꯡꯂꯩꯅꯤ ꯈꯜꯂꯨꯕ ꯂꯤꯔꯤꯕ ꯃꯥꯂꯪ ꯑꯣꯏꯔꯝꯂꯦ꯫ ꯇꯝꯕ ꯉꯝꯗꯕ ꯂꯥꯃꯩ ꯊꯥꯟꯕꯤꯁꯨ ꯅꯣꯡꯃꯇꯪ ꯑꯍꯤꯡ ꯑꯃꯗ ꯉꯥꯜꯂꯔꯕꯗꯤ ꯀꯌꯥꯗꯤ ꯅꯤꯡꯊꯤꯈ꯭ꯔꯦ꯫ ꯃꯨꯁꯤ ꯃꯨꯁꯤ ꯃꯥꯂꯪꯗ ꯏꯔꯨꯞꯄꯒꯨꯝ ꯄꯥꯏꯕꯗꯣ꯫ ꯑꯗꯨꯕꯨ ꯑꯃꯨꯛꯁꯨ ꯂꯤꯔꯤꯕ ꯃꯥꯂꯪꯅ ꯄ꯭ꯔꯂꯣꯏ ꯈꯣꯟꯕ ꯅꯣꯡꯂꯩ ꯑꯣꯜꯂꯛꯂꯕ, ꯃꯨꯁꯤ ꯃꯨꯁꯤ ꯄꯥꯏꯕ ꯂꯥꯃꯩ ꯊꯥꯟꯕꯤꯅ ꯆꯤꯡꯖꯥꯎ ꯇꯨꯝꯅ ꯂꯥꯃꯩ ꯋꯥꯏꯔꯛꯂꯕ꯫ ꯀꯤꯖꯩꯀꯣ ꯃꯇꯝ ꯑꯗꯨꯗꯗꯤ꯫ ꯑꯁꯤꯒꯨꯝꯕ ꯀꯤꯖꯔꯕ ꯗ꯭ꯔꯤꯁ꯭ꯌ ꯑꯁꯤꯗꯤ ꯑꯥꯁꯥ ꯇꯧꯕ ꯀꯅꯥꯅꯁꯨ ꯄꯥꯝꯗꯦ꯫ ꯂꯩꯁꯅꯨ, ꯁꯥꯍꯤꯇ꯭ꯌꯀꯥꯔ ꯑꯃꯒꯤ ꯀꯣꯂꯣꯝ ꯃꯆꯤꯟꯗ ꯇꯣꯡꯗꯨꯅ ꯑꯗꯨꯝ ꯂꯩꯁꯅꯨ, ꯀꯂꯥꯀꯥꯔ ꯑꯃꯒꯤ ꯇꯨꯔꯤꯗ ꯃꯈꯜ ꯅꯥꯏꯕ ꯃꯆꯨ ꯑꯣꯏꯅ ꯑꯗꯨꯝ ꯊꯣꯛꯂꯛꯇꯕ ꯑꯣꯏꯁꯅꯨ, ꯇꯥꯏꯕꯪꯗ ꯑꯃꯨꯛ ꯐꯥꯎꯕ꯫ ꯃꯊꯪꯒꯤ ꯅꯣꯡ ꯉꯥꯟꯕꯗꯅꯤ꯫ ꯄꯨꯡ 6 ꯈꯖꯤꯛ ꯍꯦꯜꯂꯛꯄꯗ ꯉꯥꯏꯔꯤ꯫ ꯆꯥꯛꯈꯨꯝꯗ ꯆꯥ ꯂꯣꯟꯕꯒꯤ ꯁꯤꯟ ꯂꯥꯡꯅꯔꯤ꯫ ꯊꯣꯏꯕꯤꯁꯨ ꯑꯌꯨꯛꯀꯤ ꯂꯥꯏ ꯈꯨꯔꯨꯝꯂꯨꯔꯕ ꯃꯇꯨꯡ ꯆꯪꯂꯛꯏ꯫ ꯕꯤꯅꯥ ꯁꯈꯤꯅ ꯆꯥ ꯍꯥꯟꯅ ꯍꯩꯗꯨꯅ ꯂꯩꯔꯝꯃꯤ꯫ ꯑꯍꯜ ꯅꯨꯄꯤ ꯃꯅꯦꯁꯤ ꯍꯣꯏ, ꯃꯟꯗꯣꯟ ꯍꯣꯏ ꯈꯔꯁꯨ ꯌꯥꯎꯔꯤ꯫ ꯊꯣꯏꯕꯤ ꯆꯪꯂꯛꯄꯗꯨꯗ ꯁꯈꯤ ꯄ꯭ꯔꯞ ꯄ꯭ꯔꯞ ꯍꯥꯏꯔꯛꯏ, "ꯕꯦꯝꯃ, ꯂꯥꯛꯑꯣ, ꯂꯥꯛꯑꯣ꯫ ꯁꯦ, ꯁꯦ, ꯆꯥꯁꯦ, ꯁꯤꯅꯅꯦ, ꯅꯪ ꯄꯥꯕꯨꯡ ꯍꯜ ꯍꯣꯏ ꯃꯥꯡꯒꯣꯜꯗ ꯐꯝꯍꯧꯔꯤꯗꯅ, ꯃꯣꯏꯗ ꯂꯥꯜꯂꯨꯔꯣ꯫ ꯑꯗꯨꯒꯅꯦ, ꯁꯣꯝꯗ ꯑꯃ ꯂꯩꯔꯤꯁꯤꯅ ꯑꯩꯈꯣꯏ ꯏꯕꯨꯡꯉꯣꯒꯤ ꯄꯤꯔꯝꯃꯨ꯫ ꯃꯥꯗꯤꯅꯦ, ꯃꯊꯛꯇ ꯂꯩꯔꯝꯒꯅꯤ꯫" "ꯑꯗꯣ ꯇꯥꯃꯣ, ꯇꯥꯃꯣꯁꯨ ꯁꯨꯃꯥꯡꯗ ꯂꯩꯍꯧꯔꯦ꯫ ꯄꯨꯂꯞ ꯄꯨꯊꯣꯛꯈ꯭ꯔꯒꯦ꯫" ꯑꯁꯤ ꯍꯥꯏꯅ ꯆꯥ ꯇꯣꯉꯥꯟꯅ ꯂꯩꯔꯤꯕꯗꯣ ꯇ꯭ꯔꯦ ꯄꯨꯂꯞꯀꯤ ꯊꯝꯂꯤꯕ ꯑꯗꯣꯝꯗ ꯍꯥꯞꯆꯤꯜꯂꯤ꯫ ꯆꯥ ꯀꯞꯇꯣ ꯍꯥꯞꯆꯤꯟꯕꯒꯤ ꯁꯦꯀꯦꯟ ꯈꯔꯗꯨꯗ ꯁꯈꯤ ꯊꯨꯅ ꯍꯥꯏꯔꯛꯏ, "ꯍꯣꯏ, ꯍꯣꯏ, ꯑꯗꯣ ꯏꯕꯦꯝꯃ, ꯉꯥꯏꯈꯣꯁꯦ, ꯑꯩꯒ ꯑꯁꯤ ꯋꯥ ꯍꯥꯏꯒꯦ꯫ ꯅꯪꯅꯅꯦ, ꯑꯩꯈꯣꯏ ꯏꯕꯨꯡꯉꯣꯗ ꯇꯥꯃꯣ ꯀꯧꯕꯗꯣ ꯃꯤꯡꯒꯧ ꯑꯃ ꯏꯑꯣꯟ ꯑꯣꯟꯅꯔꯦ꯫ ꯌꯦꯡꯉꯣꯏ, ꯑꯩꯈꯣꯏꯗꯤꯅꯦ, ꯏꯋꯥ ꯏꯄꯨꯔꯣꯏꯕꯗ ꯁꯝꯈꯥ ꯁꯝꯈꯥ ꯍꯥꯏꯗꯅ ꯀꯧꯅꯩꯌꯦ꯫ ꯅꯪꯅ ꯑꯗꯨ ꯀꯧꯕ ꯍꯩꯅꯈꯤꯔꯣꯏ ꯍꯥꯏꯔꯁꯨꯅꯦ, ꯌꯥꯝꯕꯨꯡ ꯍꯦꯛꯇ ꯀꯧ, ꯀꯥꯏꯗꯦ꯫ ꯈꯪꯉꯕ ꯑꯩꯅ ꯍꯥꯏꯔꯤꯁꯦ? ꯚꯥꯞ ꯇꯥꯔꯕꯣ?" ꯊꯣꯏꯕꯤ ꯍꯣꯏ ꯍꯥꯏꯕꯒꯤ ꯃꯑꯣꯡꯗ ꯃꯀꯣꯛꯇꯨ ꯈꯤꯇꯪ ꯅꯣꯝꯃꯤ꯫ ꯁꯈꯤ ꯃꯃꯧꯒꯤ ꯃꯇꯧꯗꯨꯗ ꯅꯣꯛꯃꯤ ꯅꯣꯛꯃꯤꯔꯛꯏ꯫ "ꯐꯔꯦ, ꯐꯔꯦ, ꯆꯠꯂꯣ, ꯆꯠꯂꯣ, ꯆꯥꯗꯣ ꯏꯪꯈ꯭ꯔꯅꯤ, ꯄꯤꯔꯨꯔꯣ ꯆꯣ꯫ ꯅꯀꯣꯛꯇꯣ ꯈꯤꯇꯪ ꯐꯤꯔꯨꯛ ꯍꯥꯏꯒꯠꯂꯣ ꯏꯕꯦꯝ, ꯑꯍꯜ ꯉꯥꯛꯇꯅꯤꯅ ꯐꯖꯍꯟꯁꯤꯀꯣ꯫" ꯅꯨꯡꯁꯤꯗ ꯏꯃꯧꯗꯤ, ꯀꯌꯥꯗ ꯃꯔꯝ ꯃꯣꯛꯏꯅꯣ ꯌꯦꯡꯉꯨꯁꯦ꯫ ꯃꯆꯤꯟꯗ ꯀꯣꯟꯅꯊꯪꯗ ꯁꯣꯟꯗꯨꯅ ꯂꯩꯍꯧꯏ꯫ ꯊꯣꯏꯕꯤꯁꯨ ꯆꯥ ꯇ꯭ꯔꯦꯗꯣ ꯄꯥꯏꯅ ꯄꯥꯏꯅ ꯃꯀꯣꯛꯇꯣ ꯏꯟꯅꯐꯤꯅ ꯈꯤꯇꯪ ꯀꯨꯞꯁꯤꯜꯂꯤ, ꯑꯗꯨꯒ ꯊꯣꯛꯂꯛꯏ꯫ ꯋꯥꯈꯜꯗꯅ ꯈꯜꯂꯤ, "ꯑꯩꯕꯨ ꯁꯝꯈꯥ ꯍꯥꯏꯗꯅ ꯍꯦꯛꯇ ꯀꯧꯔꯗ꯭ꯔꯣ ꯇꯧꯔꯤꯁꯤꯕꯣ? ꯃꯥꯏꯗ, ꯑꯣꯟꯊꯣꯛꯅ ꯏꯀꯥꯏꯗꯧꯔꯤꯗ ꯇꯧꯔꯤꯁꯤꯗꯤ꯫"